ꯃꯊꯪꯒꯤ ꯑꯌꯨꯛꯇꯨ ꯅ꯭ꯌꯨꯁꯄꯦꯄꯔꯗ ꯁꯔꯥꯁꯜꯂꯤ, ꯁꯨꯔꯨ ꯑꯃꯗꯤ ꯔꯤꯀꯤꯒꯒꯤ ꯄꯥꯎꯅ꯫ ꯀꯨꯃꯥꯔꯍꯣꯏꯒꯤ ꯏꯃꯨꯡꯁꯨ ꯄꯥꯎꯁꯦ ꯇꯥꯔꯕꯗ ꯉꯛꯄꯅ ꯂꯣꯏꯈ꯭ꯔꯦ꯫ ꯃꯃꯧ ꯑꯣꯏꯍꯧꯗꯕꯁꯤ ꯐꯔꯦꯅ ꯈꯜꯂꯛꯏ꯫ ꯑꯁꯨꯝꯅ ꯁꯨꯝ ꯍꯧꯈꯤꯕꯅ ꯉꯁꯤꯗꯤ ꯇꯥꯝꯅꯥ ꯑꯃꯗꯤ ꯖꯣꯔꯖꯀꯤ ꯂꯨꯍꯣꯡꯕ ꯅꯨꯃꯤꯠ ꯑꯣꯏꯔꯦ꯫ ꯑꯌꯨꯛꯇꯣ ꯀꯨꯟꯗꯣ ꯂꯦꯡꯕꯒꯤ ꯅꯤꯉꯣꯜꯅ ꯅꯥꯀꯜ ꯑꯃꯗ, ꯊꯣꯏꯅ ꯅꯥꯀꯜ ꯑꯃꯗ ꯐꯝꯂꯒ ꯄꯥꯝꯃꯨꯕ ꯃꯥꯒꯤ ꯉꯛꯁꯝꯗ ꯍꯨꯛꯆꯅꯕ ꯇꯥꯝꯅꯥꯅ ꯀꯨꯟꯗꯣ ꯂꯩꯔꯥꯡ ꯃꯍꯥꯛꯄꯨ ꯅꯤꯡꯊꯤꯖꯅ ꯂꯦꯡꯖꯔꯤ꯫ ꯂꯦꯝꯊꯣꯛꯄ ꯍꯩꯇ꯭ꯔꯕ ꯀꯔꯟꯇꯅ ꯃꯁꯔꯨꯛ ꯑꯣꯏꯖꯔꯕ ꯕꯣꯔꯤꯁꯁꯨ ꯎꯄꯨ ꯀꯥꯡꯊꯣꯜ ꯂꯧꯕ ꯂꯥꯛꯄꯗ ꯌꯥꯎꯔꯛꯂꯤ꯫ ꯀꯨꯟꯗꯣ ꯂꯦꯡꯉꯤꯗꯨꯒꯤ ꯃꯅꯥꯛꯇ ꯆꯪꯁꯤꯜꯂꯛꯂꯒ ꯆꯤꯌꯔ ꯑꯃꯗ ꯐꯝꯈ꯭ꯔꯦ꯫ ꯕꯣꯔꯤꯁꯅ, "ꯏꯇꯦꯝꯁꯦ, ꯂꯦꯡꯉꯣ, ꯂꯦꯡꯉꯣ꯫ ꯐꯖꯅ ꯂꯦꯡꯉꯨꯀꯣ꯫ ꯑꯁꯣꯝꯗ ꯑꯃꯗꯨꯗꯤ ꯏꯇꯨ ꯂꯥꯛꯇꯧꯔꯤꯕꯅꯤꯅ ꯂꯣꯏꯍꯧꯔꯦ꯫" ꯊꯣꯏꯅ, "ꯉꯥꯡꯈ꯭ꯔꯦ꯫" ꯕꯣꯔꯤꯁꯅ, "ꯍꯣꯏ, ꯇꯥꯔꯤꯕ? ꯅꯪꯁꯨ ꯑꯋꯨꯟꯄꯣꯠꯇꯣ ꯂꯥꯡꯁꯤꯜꯂꯣ꯫ ꯑꯩ ꯅꯨꯄꯤ ꯊꯤꯅꯤꯡꯉꯕꯅꯤ꯫" ꯊꯣꯏꯅ, "ꯀꯩꯅꯣꯍꯦ, ꯃꯤꯃꯥꯡ ꯇꯨꯃꯥꯡꯒ ꯌꯥꯝ ꯅꯥꯏꯗꯦ꯫" "ꯑꯣ, ꯑꯋꯨꯟꯄꯣꯠ ꯂꯥꯡꯁꯤꯜꯂꯣ ꯍꯥꯏꯕ꯫ ꯆꯄꯜ ꯆꯥꯗ꯭ꯔꯤꯉꯩꯗꯅꯦ, ꯆꯠꯂꯣ꯫ ꯅꯪ ꯂꯩꯔꯝꯅꯤꯅ ꯊꯑꯣꯏꯀꯤ ꯌꯥꯎꯔꯛꯏꯅꯤ, ꯑꯗꯨꯒ ꯆꯠꯂꯣꯌꯦ꯫" ꯅꯤꯉꯣꯜ ꯅꯣꯛꯂꯒ, "ꯀꯔꯝꯕ ꯁꯔꯛꯇ ꯀꯣꯏꯅꯔꯝꯃꯤꯅꯣ ꯅꯣꯏꯕꯥꯅꯤꯅ?" ꯕꯣꯔꯤꯁꯅ, "ꯏꯇꯦꯝꯁꯦ, ꯅꯤꯉꯣꯜ, ꯑꯩꯈꯣꯏꯗꯤ ꯀꯣꯏꯅꯕ ꯀꯨꯏꯔꯦꯗ꯫ ꯏꯁꯥ ꯏꯁꯥ ꯈꯪꯕꯗꯤ ꯀꯨꯏꯖꯗ꯭ꯔꯤ꯫" ꯕꯣꯔꯤꯁꯀꯤ ꯋꯥꯍꯩꯗꯨꯗ ꯅꯨꯄꯤ ꯑꯍꯨꯝꯃꯛ ꯅꯣꯛꯂꯤ꯫ ꯐꯝ ꯊꯥꯒꯗꯕ ꯀꯥꯡꯕꯨꯗꯨꯁꯨ ꯂꯣꯏꯁꯤꯟꯕ ꯂꯣꯏꯅꯔꯦ꯫ ꯕꯣꯔꯤꯁꯅ, "ꯇꯥꯔꯤꯕ꯭ꯔꯥ ꯅꯨꯄꯤ? ꯆꯠꯂꯨꯈꯤꯒꯦ꯫ ꯍꯣꯔꯦꯟ ꯌꯥꯝ ꯀꯦꯊꯔꯒ ꯂꯥꯛꯎꯀꯣ, ꯑꯗꯨꯒ ꯐꯥꯎꯔꯒꯦ꯫" ꯊꯕꯥ ꯏꯃꯨꯡꯗꯒꯤ ꯊꯣꯔꯛꯂꯒ, "ꯕꯣꯔꯤꯁ꯫" ꯕꯣꯔꯤꯁꯅ, "ꯏꯃꯥ, ꯏꯅꯦ, ꯈꯔ ꯉꯟꯅ ꯂꯥꯛꯄ ꯌꯥꯗ꯭ꯔꯣ ꯅꯣꯏꯕꯣ? ꯐꯝ ꯊꯥꯕꯤꯁꯤꯡꯁꯤꯒ ꯇꯨꯡꯗ ꯃꯥꯡꯗ ꯑꯗꯨꯝ ꯆꯠꯃꯤꯟꯅꯈ꯭ꯔꯣ꯫" "ꯍꯣꯏ ꯏꯃꯥ, ꯑꯃꯨꯛꯁꯨ ꯁꯣꯏꯔꯦ꯫ ꯍꯣꯏ ꯏꯅꯦ꯫" ꯊꯕꯥ ꯅꯣꯛꯂꯒ, "ꯃꯁꯤꯗꯤꯕ꯫" ꯕꯣꯔꯤꯁ ꯍꯣꯏꯁꯨ ꯇꯨꯡꯗ ꯃꯥꯡꯗ ꯆꯠꯈ꯭ꯔꯦ ꯐꯝ ꯊꯥꯕꯤꯁꯤꯡꯗꯨꯒ꯫ ꯑꯍꯨꯝꯗꯨꯁꯨ ꯀꯨꯟꯗꯣ ꯂꯦꯡꯅ ꯂꯦꯡꯅ ꯋꯥꯔꯤ ꯁꯥꯟꯅꯩ꯫ ꯅꯤꯉꯣꯜꯅ, "ꯑꯁꯦꯡꯕꯩ ꯀꯣꯏꯅꯔꯕꯣ?" ꯊꯣꯏꯅ, "ꯇꯥꯅꯤꯡꯗꯦꯕ, ꯑꯁꯤꯅ ꯉꯥꯡꯕ ꯋꯥꯕꯨ ꯊꯥꯖꯔꯤ, ꯇꯟꯗ꯭ꯔꯣ ꯈꯪꯗꯦ꯫ ꯑꯁꯦꯡꯕꯩ ꯀꯣꯛ ꯀꯣꯏꯅꯔꯣ꯫ ꯑꯗꯨꯗꯤ ꯅꯪꯁꯨ ꯑꯦꯔꯣꯟꯒ ꯀꯣꯏꯅꯔꯣꯗꯅ꯫" ꯍꯣ, ꯑꯩꯈꯣꯏꯗꯤꯅꯦ ꯀꯣꯏꯅꯔꯕꯒꯨꯝꯕꯅꯤ꯫" "ꯍꯣꯏ ꯃꯥ꯫" ꯑꯔꯥꯡꯐꯝ ꯑꯍꯜ ꯑꯃ ꯆꯪꯁꯤꯜꯂꯛꯂꯒ ꯍꯥꯏꯔꯛꯏ, "ꯌꯥꯔꯦ, ꯌꯥꯔꯦ, ꯀꯨꯟꯗꯣꯗꯣ ꯑꯃ ꯂꯦꯡꯕ ꯂꯣꯏꯔꯗꯤ꯫ ꯃꯈꯥ ꯇꯥꯕꯗꯨꯅ ꯅꯃꯥꯟꯅꯕꯤꯗ ꯂꯣꯏꯁꯤꯜꯍꯜꯂꯣ꯫ ꯀꯩꯅꯥꯅ ꯅꯊꯧ ꯑꯇꯩ ꯇꯧꯖꯔꯨꯔꯣ꯫" ꯇꯥꯝꯅꯥꯅ, "ꯍꯣꯏ, ꯏꯄꯟ꯫" ꯇꯥꯝꯅꯥ ꯍꯧꯒꯠꯈ꯭ꯔꯦ, ꯊꯣꯏꯒ ꯅꯤꯉꯣꯜꯒꯅ ꯂꯦꯡꯍꯧꯔꯤ꯫ ꯑꯁꯨꯝꯅ ꯄꯨꯡ ꯍꯧꯖꯤꯟꯈꯤꯕꯅ ꯕꯣꯔꯁꯨ ꯌꯧꯔꯛꯂꯦ꯫ ꯀꯩꯅꯥꯁꯨ ꯅꯤꯉꯣꯜꯅ ꯃꯥꯝꯗꯣꯞꯇ ꯄꯨꯊꯣꯛꯄꯤꯔꯛꯏ꯫ ꯕꯣꯔ ꯀꯩꯅꯥ ꯑꯅꯤꯃꯛ ꯑꯃꯅ ꯑꯃꯗꯒꯤ ꯇꯥꯗꯦ, ꯂꯣꯏꯅ ꯐꯖꯩ, ꯂꯣꯏꯅ ꯅꯤꯡꯊꯤꯖꯩ꯫ ꯀꯨꯟꯗꯣ ꯀꯧꯕꯤ ꯂꯩꯔꯥꯡ ꯃꯍꯥꯛꯅ ꯁꯥꯈꯤ ꯑꯣꯏꯕꯤꯗꯨꯅ ꯉꯁꯤꯗꯤ ꯄꯥꯃꯧ ꯃꯥꯒꯤ ꯉꯛꯁꯝꯗ ꯍꯨꯛꯂꯔꯦ꯫ ꯖꯣꯁꯅꯁꯨ ꯇꯥꯝꯅꯥꯒꯤ ꯉꯛꯁꯝꯗ ꯃꯥꯒꯤ ꯉꯛꯁꯝꯗꯒꯤ ꯄꯔꯦꯡ ꯑꯃ ꯂꯧꯊꯣꯛꯂꯛꯂꯒ ꯍꯨꯛꯂꯔꯦ꯫ ꯃꯄꯥꯝ ꯂꯝꯗꯝ ꯂꯝꯅꯨꯡꯁꯤ ꯊꯥꯗꯣꯛꯂꯝꯗꯨꯅ ꯉꯁꯤꯗꯤ ꯄꯥꯝꯃꯨꯕ ꯃꯥꯒꯤ ꯁꯪꯒꯥꯏꯗ ꯂꯩꯀꯥꯏ ꯃꯌꯥꯝꯅ ꯊꯤꯟꯕꯤꯔꯛꯂꯦ꯫ ꯄꯣꯠꯂꯣꯏꯗꯨ ꯀꯟꯅ ꯍꯣꯡꯗꯣꯛꯂꯤ꯫ ꯂꯩꯀꯥꯏꯒꯤ ꯂꯩꯁꯥꯕꯤꯁꯤꯡꯅ ꯆꯥꯅꯕ ꯄꯨꯔꯛꯇꯨꯅ ꯃꯌꯥꯝꯒꯤ ꯁꯦꯕꯥ ꯇꯧꯔꯤ꯫ ꯑꯍꯜꯁꯤꯡꯅ ꯌꯥꯏꯐ ꯃꯪꯒꯣꯜ ꯄꯤꯕꯤꯔꯝꯗꯨꯅ ꯂꯣꯏꯅ ꯆꯠꯅꯈ꯭ꯔꯕ ꯇꯨꯡ ꯀꯥꯗꯣ ꯄꯨꯡꯆꯤꯛ ꯆꯤꯛꯍꯧꯔꯦ꯫ ꯃꯄꯨꯛꯅꯤꯡ ꯅꯨꯡꯁꯤꯔꯗꯨꯅ ꯁꯨꯠ ꯁꯨꯠ ꯀꯞꯂꯤ ꯀꯞꯆꯦꯠꯄꯤ ꯅꯤꯉꯣꯜ ꯑꯣꯏꯔꯨꯕꯅ꯫ ꯀꯔꯝꯅꯗꯤ ꯅꯨꯡꯁꯤꯔꯣꯏ? ꯄꯤꯛꯂꯤꯉꯩꯗꯒꯤ ꯂꯩꯖꯔꯛꯄ ꯅꯨꯡꯁꯤꯔꯕ ꯌꯨꯝ, ꯏꯃꯥ ꯏꯄꯥ, ꯂꯩꯀꯥꯏꯒꯤ ꯃꯇꯥꯔꯣꯏ ꯀꯌꯥꯁꯤꯡ ꯄꯨꯟꯁꯤꯒꯤ ꯑꯣꯏꯅ ꯊꯥꯗꯣꯛꯂꯝꯗꯨꯅ ꯏꯅꯧ ꯅꯧꯕ ꯃꯥꯟꯖ ꯃꯥꯒꯤ ꯃꯀꯥꯗ ꯑꯅꯧꯕ ꯃꯤꯑꯣꯏꯁꯤꯡꯒ ꯑꯃꯨꯛ ꯄꯨꯜꯂꯔꯅꯤ꯫ ꯅꯤꯉꯣꯜꯒꯤ ꯄꯨꯟꯁꯤ ꯈꯟꯖꯤꯜꯂꯨꯔꯕꯗꯤ ꯌꯥꯝꯅ ꯅꯨꯡꯁꯤ꯫ ꯂꯩꯀꯥꯏꯒꯤ ꯂꯩꯁꯥꯕꯤ ꯑꯃꯅꯤ ꯆꯪꯉꯛꯂꯒ, "ꯏꯅꯝꯁꯦ, ꯆꯥꯛ ꯊꯤꯍꯧꯔꯦ, ꯆꯥꯊꯣꯛꯅꯕ ꯇꯧꯔꯁꯦ꯫" ꯇꯥꯝꯅꯥꯁꯨ ꯔꯨꯃꯥꯜ ꯑꯉꯧꯕꯗꯨꯅ ꯃꯄꯤ ꯇꯩꯊꯣꯛꯏ꯫ ꯑꯗꯨꯒ ꯍꯧꯒꯠꯂꯛꯏ꯫ ꯂꯥꯏꯕꯤꯅ ꯍꯣꯡꯗꯣꯛꯅꯕ ꯎꯄꯨꯗꯒꯤ ꯐꯅꯦꯛ ꯐꯤ ꯂꯧꯊꯣꯛꯄꯤꯔꯒ ꯍꯣꯡꯗꯣꯛꯍꯜꯂꯦ꯫ ꯑꯗꯨꯒ ꯄꯨꯟꯅ ꯆꯥꯛꯈꯨꯝꯗ ꯆꯪꯃꯤꯟꯅꯔꯛꯏ꯫ ꯖꯣꯁꯁꯨ ꯆꯥꯛꯈꯨꯝꯗ ꯆꯥꯛ ꯆꯥꯗꯨꯅ ꯂꯩꯔꯝꯃꯤ꯫ ꯄ꯭ꯔꯦꯃꯤꯅ, "ꯂꯥꯛꯑꯣ, ꯂꯥꯛꯑꯣ꯫" ꯇꯥꯝꯅꯥ ꯂꯥꯛꯄꯗꯨꯗ ꯖꯣꯁꯁꯨ ꯆꯥꯛ ꯆꯥꯅ ꯆꯥꯅ ꯍꯥꯏꯔꯛꯏ, "ꯄꯨꯟꯅ ꯆꯥꯔꯁꯤ ꯂꯥꯛꯑꯣ꯫" ꯑꯥꯆꯔꯥꯅ, "ꯍꯩ, ꯃꯤ ꯏꯀꯥꯏꯔꯅꯤꯅꯦ ꯃꯁꯤꯕꯣ꯫ ꯅꯪꯒꯤ ꯍꯥꯏꯉꯝ ꯇꯧꯃꯟꯕꯤꯗꯣ ꯇꯧꯅꯨ꯫ ꯀꯩꯅꯣ, ꯑꯩꯒꯤ ꯑꯔꯦꯝꯕ ꯂꯨꯈꯥꯛꯁꯦ ꯀꯃꯥꯏꯅ ꯑꯁꯨꯛ ꯅꯨꯡꯁꯤꯕꯁꯤꯗ ꯄꯤꯖꯗꯣꯏꯅꯣ?" ꯖꯣꯁꯀꯤ ꯋꯥꯍꯩꯗꯨꯗ ꯇꯥꯝꯅꯥꯗꯤ ꯃꯃꯥꯏꯗꯨ ꯆꯤꯅꯤꯃꯨꯛ ꯉꯥꯡꯂꯦ꯫ ꯃꯃꯥꯏꯒ ꯊꯝꯐꯝ ꯈꯪꯗ꯭ꯔꯦ꯫ ꯂꯥꯏꯕꯤꯅ ꯂꯛꯅꯔꯛꯏ, "ꯑꯁ, ꯑꯩꯈꯣꯏ ꯌꯥꯝꯕꯨꯡꯁꯦ ꯏꯅꯝꯁꯤꯁꯤ ꯌꯥꯝ ꯅꯨꯡꯁꯤꯕ ꯃꯥꯟꯈ꯭ꯔꯦꯗ꯫" ꯖꯣꯔꯖꯅ, "ꯅꯨꯡꯁꯤꯕ ꯍꯥꯏꯔꯨꯔꯗꯤ ꯅꯨꯡꯁꯤꯔꯦꯍꯦ ꯂꯥꯏꯕꯤ꯫" ꯖꯣꯔꯖꯀꯤ ꯋꯥꯍꯩꯗꯨꯗ ꯂꯩꯁꯥꯕꯤ ꯃꯌꯥꯝꯗꯣ ꯍꯧꯅ ꯅꯣꯛꯏ꯫ ꯑꯆꯔꯥꯁꯨ ꯅꯣꯛꯄ ꯈꯥꯡꯖꯤꯜꯂꯒ, "ꯌꯦꯡꯉꯨꯅꯦ ꯃꯁꯤꯕꯣ, ꯑꯃꯅ ꯁꯣꯝꯗ ꯏꯀꯥꯏꯕꯅ ꯂꯣꯏꯔꯦ꯫ ꯅꯨꯄꯥꯒꯤ ꯑꯔꯦꯝꯕ ꯄꯤꯖꯕꯗ ꯂꯨꯈꯥꯛꯅꯤ ꯈꯟꯒꯅꯨꯅꯦ꯫ ꯉꯁꯤ ꯍꯥꯏꯕ ꯅꯨꯃꯤꯠꯁꯤꯗꯒꯤ ꯅꯈꯣꯏ ꯑꯅꯤ ꯑꯃꯠꯇꯅꯤ ꯍꯥꯏꯕꯒꯤ ꯅꯪꯒꯤ ꯁꯔꯨꯛ ꯇꯪꯈꯥꯏ ꯂꯦꯝꯃꯝꯕꯗꯣ ꯏꯃꯧꯅ ꯆꯥꯗꯣꯔꯤꯕꯅꯤ꯫ ꯄꯨꯟꯅ ꯆꯥꯃꯤꯟꯅꯕꯗꯤ ꯆꯠꯅꯗꯕꯅꯤꯅ ꯑꯗꯨꯒꯤꯅꯤꯅꯦ꯫ ꯂꯨꯈꯥꯛ ꯅꯠꯇꯦꯅꯦ ꯅꯪꯕꯣ꯫ ꯍꯣꯏ, ꯍꯣꯏ, ꯄꯤꯖꯧꯔꯣ, ꯑꯩꯁꯨ ꯍꯧꯒꯠꯂꯦ꯫" ꯖꯣꯔꯖꯁꯨ ꯍꯧꯒꯠꯈ꯭ꯔꯦ, ꯑꯗꯨꯒ ꯑꯃꯨꯛ ꯖꯣꯔꯖꯅ ꯆꯥꯔꯝꯕ ꯄꯨꯈꯝꯗꯨꯗ ꯇꯥꯝꯅꯥꯁꯨ ꯆꯥꯔꯦ꯫ ꯆꯥꯕ ꯊꯛꯄ ꯂꯣꯏꯔꯒ ꯆꯥꯏꯔꯤꯕ ꯈꯣꯠꯂꯤꯕ ꯃꯌꯥꯝꯗꯣ ꯉꯥꯏꯍꯥꯛ ꯂꯣꯏꯁꯤꯟꯃꯤꯟꯅꯔꯝꯃꯒ ꯂꯩꯁꯥꯕꯤꯁꯤꯡꯗꯣ ꯍꯟꯅꯈ꯭ꯔꯦ꯫ ꯑꯆꯔꯥꯅ, "ꯆꯠꯂꯣ, ꯆꯠꯂꯣ, ꯏꯃꯧꯁꯨ ꯄꯣꯊꯥꯖꯔꯨꯔꯣ, ꯋꯥꯔꯝꯃꯅꯤ꯫" "ꯍꯣꯏ, ꯃꯥꯁꯤ꯫" ꯀꯥꯗ ꯑꯃꯨꯛ ꯆꯪꯉꯛꯂꯒ ꯆꯥꯏꯔꯤꯕꯁꯤꯡꯗꯨ ꯂꯣꯏꯁꯤꯜꯂꯤ꯫ ꯃꯊꯟꯇ ꯁ꯭ꯔꯣꯠ ꯁ꯭ꯔꯣꯠ꯫ ꯖꯣꯔꯖꯁꯨ ꯆꯪꯉꯛꯂꯒ ꯀꯥꯒꯤ ꯊꯣꯡꯗꯨ ꯂꯣꯟꯁꯤꯟꯈ꯭ꯔꯦ꯫ ꯑꯗꯨꯒ ꯃꯥꯁꯨ ꯌꯥꯎꯅ ꯂꯣꯏꯁꯤꯟꯕꯤꯔꯛꯏ꯫ ꯇꯥꯝꯅꯥꯅ, "ꯑꯩ ꯇꯧꯔꯝꯒꯦ꯫" "ꯌꯥꯅꯤ, ꯌꯥꯅꯤ, ꯑꯩꯁꯨ ꯂꯣꯏꯁꯤꯟꯕꯤꯒꯦ꯫" ꯃꯇꯩ ꯃꯅꯥꯎ ꯑꯅꯤ ꯆꯪꯂꯒ ꯆꯥꯏꯔꯤꯗꯨ ꯂꯣꯏꯁꯤꯟꯃꯤꯟꯅꯩ꯫ ꯂꯣꯏꯔꯒ ꯖꯣꯔꯖꯇꯤ ꯕꯥꯠꯔꯨꯝ ꯆꯪꯈꯤꯗꯨꯅ ꯃꯁꯥꯗꯣ ꯐ꯭ꯔꯦꯁ ꯑꯣꯏꯊꯣꯛꯎꯔꯦ꯫ ꯑꯗꯨꯒ ꯑꯃꯨꯛ ꯊꯣꯔꯛꯇꯨꯅ ꯃꯤꯔꯔ ꯃꯃꯥꯡꯗꯨꯗ ꯃꯁꯝ ꯃꯅꯥꯗꯣ ꯇꯥꯋꯦꯜꯅ ꯇꯩꯊꯣꯛꯂꯤ꯫ ꯖꯣꯔꯖꯅ, "ꯇꯥꯔꯤꯕ꯭ꯔꯥ ꯑꯕꯦꯝꯃ? ꯑꯝꯇ ꯂꯥꯛꯑꯣ꯫" ꯇꯥꯝꯅꯥꯗꯣ ꯏꯀꯥꯏꯔ ꯃꯥꯜꯂꯦ ꯆꯩꯔꯛꯏ꯫ "ꯍꯩꯅꯗꯦ, ꯀꯩ ꯃꯤꯡꯒꯧꯅꯣ ꯑꯗꯨꯕꯣ?" ꯖꯣꯔꯖꯁꯨ ꯀꯦꯁꯤꯟꯅꯔꯛꯏ꯫ "ꯁꯝꯁꯦ ꯑꯃꯨꯛꯇ ꯇꯩꯊꯣꯛꯄꯤꯌꯨ ꯂꯥꯛꯑꯣꯕ꯫" "ꯑꯗꯨꯝ ꯇꯩꯊꯣꯛꯆꯧꯑꯣ꯫" "ꯇꯧꯅꯨꯗ ꯅꯨꯄꯤ, ꯂꯩꯁꯥꯔꯤꯉꯩ ꯅꯪꯅ ꯆꯥꯎꯔꯁꯨ ꯍꯧꯖꯤꯛꯇꯤ ꯑꯩꯅ ꯆꯥꯎꯔꯦ꯫ ꯉꯁꯥꯏꯗꯩ ꯀꯥ ꯂꯣꯏꯁꯤꯟꯕꯗꯨ ꯑꯩꯅ ꯌꯥꯎꯕꯤꯔꯤ ꯅꯠꯇ꯭ꯔꯣ?" ꯇꯥꯝꯅꯥꯁꯨ ꯃꯣꯜꯂꯤ ꯃꯣꯜꯂꯤ ꯅꯣꯡꯃꯤ ꯅꯣꯡꯃꯤ ꯆꯪꯁꯤꯜꯂꯛꯂꯒ ꯇꯥꯋꯦꯜꯗꯨ ꯂꯧꯔꯒ ꯖꯣꯔꯖꯀꯤ ꯃꯁꯝꯗꯣ ꯇꯩꯊꯣꯛꯄꯤꯔꯛꯏ꯫ ꯖꯣꯔꯖꯁꯨ ꯁꯦꯜꯐꯤ ꯑꯃ ꯁꯠ ꯇꯧꯁꯤꯜꯂꯤ, ꯃꯈꯨꯠ ꯅꯥꯝꯃꯅ ꯅꯥꯔꯣꯜꯗꯒꯤ꯫ ꯖꯣꯔꯖꯅ, "ꯑꯩꯒꯤ ꯅꯨꯄꯤꯁꯦ ꯑꯁꯨꯛ ꯅꯨꯡꯁꯤꯔꯤꯁꯤꯕꯨ ꯀꯩꯒꯤꯅꯣꯕ ꯑꯩꯅ? ꯉꯁꯤꯗꯤ ꯃꯤꯁꯤꯡꯁꯦ ꯏꯀꯥꯏꯕ ꯑꯣꯟꯊꯣꯛꯅ ꯈꯪꯅꯈꯤꯗ꯭ꯔꯦ꯫" "ꯑꯩꯕꯣ? ꯍꯦꯔꯥ, ꯊꯥꯏꯅꯗꯒꯤ ꯑꯗꯨꯝ ꯈꯪꯉꯛꯇ꯭ꯔꯕꯅꯤꯗ꯫" ꯇꯥꯋꯦꯜꯅ ꯁꯝ ꯇꯩꯊꯣꯛꯑꯝꯕꯗꯒꯤ ꯍꯧꯒꯠꯂꯛꯂꯒ ꯇꯥꯝꯅꯥꯕꯨ ꯃꯅꯤꯡꯂꯣꯝꯗꯒꯤ ꯀꯣꯜꯂꯛꯏ꯫ ꯑꯗꯨꯒ ꯃꯤꯔꯔ ꯃꯃꯥꯡꯗꯨꯗ ꯑꯅꯤꯃꯛ ꯄꯨꯟꯅ ꯂꯦꯞꯃꯤꯟꯅꯔꯒ ꯃꯤꯔꯔꯗꯨꯗ ꯌꯥꯎꯔꯤꯕ ꯃꯈꯣꯏ ꯑꯅꯤꯒꯤ ꯅꯨꯡꯁꯤ ꯃꯃꯤꯗꯨ ꯌꯦꯡꯖꯩ꯫ ꯊꯥꯖꯗꯦꯀꯣ, ꯑꯁꯨꯝꯅ ꯑꯩꯈꯣꯏ ꯑꯅꯤꯒꯤ ꯃꯤꯀꯨꯞꯁꯦ ꯌꯧꯔꯛꯀꯅꯤ ꯍꯥꯏꯕ꯫ ꯅꯨꯡꯉꯥꯏꯕ ꯃꯤꯀꯨꯞꯁꯤꯗ ꯉꯁꯤꯗꯤ ꯄꯨꯛꯅꯤꯡꯁꯨ ꯌꯥꯝ ꯅꯨꯡꯁꯤ꯫ ꯑꯁꯤ ꯍꯥꯏꯔꯒ ꯇꯥꯝꯅꯥꯗꯣ ꯃꯄꯤ ꯏꯔꯥ ꯆꯦꯜꯂꯛꯏ꯫ ꯖꯣꯁꯁꯨ ꯇꯥꯝꯅꯥꯕꯨ ꯃꯉꯣꯟꯗ ꯂꯩꯁꯤꯜꯂ ꯂꯩ꯫ ꯑꯦ, ꯀꯞꯆꯦꯠꯄꯤ, ꯀꯞꯀꯅꯨ꯫ ꯀꯞꯀꯅꯨ ꯍꯥꯏꯔꯒ꯫ ꯅꯪꯅ ꯀꯞꯄꯗꯣ ꯑꯩ ꯅꯨꯡꯉꯥꯏꯇꯦꯕ꯫ ꯊꯃꯣꯏꯁꯦ ꯕ꯭ꯔꯦ ꯕ꯭ꯔꯦ ꯄꯦꯠꯂꯦꯕ꯫ ꯇꯥꯝꯅꯥ ꯃꯃꯥꯕꯨ ꯅꯤꯡꯁꯤꯡꯂꯗꯨꯅ, "ꯏꯃꯥꯗꯣ ꯃꯊꯟꯇ ꯉꯥꯏꯔꯝꯕꯅꯤ꯫" ꯑꯗꯨꯒꯤ ꯑꯣꯏꯔꯦ꯫ ꯑꯗꯨꯒꯤꯗꯤ ꯅꯪꯒꯤ ꯌꯧꯕ ꯑꯩ ꯂꯩꯁꯤꯗꯤ꯫ ꯑꯩꯅ ꯂꯣꯏ ꯁꯤꯜꯂꯛꯇꯣꯏꯅꯤ꯫ ꯑꯗꯨꯗ ꯅꯪꯅ ꯀꯣꯛ ꯊꯥꯗꯗꯧ ꯃꯍꯨꯠꯅꯦ, ꯑꯩꯒꯤ ꯊꯃꯣꯏ ꯍꯦꯟꯅ ꯈꯨꯗꯨꯝ ꯆꯟꯅꯕ ꯑꯣꯏꯅ ꯊꯥꯗꯧ꯫ ꯅꯪꯕꯨ ꯑꯩ ꯊꯥꯖꯗꯕ꯭ꯔꯅꯦ? ꯊꯥꯖꯩ꯫ ꯑꯩꯒꯤ ꯏꯃꯤ ꯑꯣꯏꯔꯤꯕ ꯑꯩꯒꯤ ꯌꯥꯝꯕꯨꯡꯗ ꯑꯩꯅ ꯊꯥꯖꯩ꯫ ꯑꯗꯨꯅꯦꯕ, ꯑꯩꯅ ꯃꯇꯝ ꯆꯨꯞꯄꯒꯤ ꯅꯪꯒꯤ ꯅꯃꯤꯅꯤ꯫ ꯁꯣꯝꯗꯅ ꯑꯦꯔꯣꯟꯅ, "ꯌꯥꯝ ꯊꯨꯅ ꯊꯣꯔꯛꯑꯣ꯫" ꯅꯤꯉꯣꯜꯅ, "ꯅꯨꯃꯤꯗꯥꯡꯁꯤꯗ ꯉꯥꯎꯔꯕꯣ?" "ꯉꯥꯎꯔꯦ, ꯉꯥꯎꯔꯦ꯫ ꯊꯣꯔꯛꯇ꯭ꯔꯗꯤꯅꯦ, ꯑꯩꯗꯤ ꯅꯌꯨꯝ ꯆꯪꯉꯛꯇꯧꯅꯤ꯫" "ꯍꯌꯦꯡ ꯑꯣꯏꯅ ꯐꯖꯅ ꯎꯅꯔꯁꯦꯕ꯫" "ꯁꯨꯛꯌꯥ ꯌꯥꯔꯣꯏ꯫ ꯅꯪ ꯑꯩ ꯅꯨꯡꯁꯤ ꯍꯥꯏꯗꯥꯏꯅꯦ? ꯌꯥꯝ ꯊꯨ ꯊꯣꯔꯛꯑꯣ꯫" ꯑꯦꯔꯣꯟꯒꯤ ꯃꯇꯧ ꯃꯥꯟꯗꯅ ꯑꯅꯝ ꯀꯟꯕ ꯃꯔꯩꯗꯨꯗ ꯅꯤꯉꯣꯜ ꯇꯥꯟꯖꯥ ꯌꯦꯡꯂꯒ ꯇꯨꯃꯤꯟꯅ ꯑꯍꯤꯡꯗꯨꯗ ꯊꯣꯔꯛꯏ꯫ ꯑꯗꯨꯒ ꯑꯦꯔꯣꯟꯒꯤ ꯒꯥꯔꯤ ꯈꯥꯝꯂꯤꯕ ꯑꯗꯣꯝꯗ ꯆꯪꯁꯤꯜꯂꯛꯂꯒ ꯑꯦꯔꯣꯟꯗ ꯍꯥꯏꯔꯛꯏ, "ꯀꯩꯅꯣ ꯅꯪ ꯈꯜꯂꯤꯁꯦ?" "ꯀꯩꯅꯣꯗꯤ ꯀꯩꯅꯣ? ꯅꯪꯅ ꯇꯞ ꯇꯥꯒꯦ ꯀꯦꯁꯤꯜꯂꯒ ꯂꯨꯍꯣꯡꯕ ꯂꯥꯛꯑꯦ, ꯑꯗꯨꯒ ꯕꯣꯔ ꯃꯃꯥꯟꯅꯕꯒ ꯏꯔꯥꯡꯒ ꯇꯧꯅꯔꯗꯅ ꯑꯩ ꯈꯪꯉꯝꯃꯣꯏꯅ ꯈꯟꯕ꯭ꯔꯣ?" ꯅꯤꯉꯣꯜꯁꯨ ꯍꯥꯏꯒꯦ ꯌꯥꯎꯅ ꯍꯥꯏꯔꯛꯏ, "ꯂꯩꯁꯥꯕꯤꯅ ꯏꯔꯥꯡ ꯇꯧꯗ꯭ꯔꯗꯤ ꯍꯅꯨꯕꯤꯅ ꯇꯧꯒꯗ꯭ꯔꯣ?" "ꯅꯨꯡꯉꯥꯏꯔꯦꯅꯦ, ꯅꯪ ꯅꯨꯡꯉꯥꯏꯔꯦꯕ?" "ꯍꯣꯏ, ꯈꯔ ꯅꯨꯡꯉꯥꯏꯔꯦ꯫" "ꯅꯪꯅ ꯑꯩꯕꯨ ꯑꯁꯨꯛ ꯌꯥꯝꯅ ꯄꯣꯊꯥꯍꯟꯗ꯭ꯔꯤꯁꯦ ꯀꯩꯒꯤꯅꯣ?" "ꯅꯊꯧ ꯀꯩ ꯂꯩꯒꯦ? ꯑꯩꯒꯤ ꯀꯨꯁꯤꯅꯤ꯫" "ꯑꯣ, ꯑꯗꯨꯗꯤ ꯑꯩꯒꯤꯁꯨ ꯏꯀꯨꯁꯤ ꯇꯧꯕ ꯇꯥꯔꯦ꯫" ꯅꯤꯉꯣꯜꯒꯤ ꯈꯨꯗꯥꯡꯗꯣ ꯇꯥꯞ ꯄꯥꯏꯔꯒ ꯒꯥꯔꯤꯗꯨꯗ ꯁꯣꯔ ꯁꯣꯔ ꯆꯤꯡꯂꯒ ꯀꯥꯈꯠꯍꯟꯈ꯭ꯔꯦ꯫ ꯑꯗꯨꯒ ꯒꯥꯔꯤꯗꯣ ꯊꯧꯔꯒ ꯆꯠꯈ꯭ꯔꯦ꯫ ꯑꯌꯨꯛꯀꯤ ꯄꯨꯡ 4:30 ꯇꯥꯔꯝꯗꯥꯏ ꯑꯗꯨꯋꯥꯏꯗ ꯇꯥꯝꯅꯥꯁꯨ ꯃꯤꯀꯞ ꯊꯣꯔꯛꯏ꯫ ꯃꯃꯤꯠ ꯀꯌꯥ ꯁꯤꯡꯗꯕꯅ ꯁꯤꯡꯅꯕ ꯃꯃꯤꯠ ꯑꯅꯤꯗꯨꯗ ꯅꯣꯏꯔꯤ꯫ ꯄꯥꯡꯊꯣꯛꯅꯕ ꯍꯣꯠꯅꯩ꯫ ꯅꯥꯀꯟꯒꯤ ꯃꯣꯟ ꯃꯌꯥꯗꯒꯤ ꯃꯣꯕꯥꯏꯜꯗꯨ ꯂꯥꯝꯗꯨꯅ ꯌꯦꯡꯂꯤ꯫ ꯃꯇꯣꯝꯇꯁꯨ ꯈꯜꯂꯛꯏ, "ꯁꯤꯗꯤ ꯍꯧꯒꯠꯄ ꯌꯥꯔꯦꯅ꯫" ꯖꯣꯁꯅ ꯅꯨꯡꯉꯥꯏꯅ ꯇꯨꯝꯂꯤꯗꯣ ꯑꯃꯨꯛ ꯅꯨꯡꯁꯤꯅ ꯑꯣꯟꯁꯤꯜꯂꯒ ꯆꯦꯞꯄꯒ ꯇꯨꯝꯗꯨꯅ ꯌꯦꯡꯂꯤ꯫ ꯃꯁꯛꯁꯦ ꯁꯥꯊꯤꯕ ꯒꯨꯟꯗꯥ ꯕꯦꯠ ꯃꯥꯜꯂꯁꯨ ꯀꯥꯏꯗꯅꯣꯃ ꯅꯨꯡꯁꯤꯕ ꯑꯃ ꯌꯥꯎꯔꯤ ꯑꯁꯤꯒꯤ ꯅꯨꯄꯥꯁꯦ꯫ ꯏꯁꯧꯁꯤꯅ 24 ꯑꯋꯥꯔ ꯂꯥꯡꯗꯨꯒꯤ ꯍꯦꯛ ꯇꯧꯔꯗꯅ ꯅꯨꯡꯁꯤꯔꯤꯗꯤ꯫ ꯅꯣꯛꯐꯦꯠ ꯅꯣꯛꯐꯦꯠ ꯌꯦꯡꯂꯒ ꯉꯥꯏꯍꯥꯛ ꯂꯩ꯫ ꯑꯗꯨꯒ ꯑꯃꯨꯛ ꯇꯞꯅ ꯍꯧꯒꯠꯂꯛꯀꯦ ꯇꯧꯕꯗꯣ ꯖꯣꯁꯅ ꯇꯥꯞ ꯐꯥꯔꯒ ꯆꯤꯡꯁꯤꯟꯗꯨꯅ ꯑꯃꯨꯛ ꯀꯣꯜꯂꯒ ꯇꯨꯝꯃꯤ꯫ ꯇꯥꯝꯅꯥꯗꯣ ꯏꯊꯛ ꯊꯛꯒꯠꯂꯤ꯫ "ꯑꯩ ꯍꯧꯒꯠꯂꯒꯦ꯫ ꯏꯪꯗ꯭ꯔꯣ ꯅꯪꯕꯣ? ꯉꯜꯂꯤ, ꯉꯥꯏꯍꯥꯛ ꯂꯩꯔ ꯍꯧꯒꯠꯂꯣ꯫ ꯉꯥꯏꯍꯥꯛ ꯇꯨꯝꯈꯤꯁꯦꯕ꯫ ꯑꯗꯨꯏ ꯁꯔꯨꯛ ꯍꯧꯖꯤꯛꯀꯤ ꯑꯗꯨꯃꯥꯏꯅ ꯉꯥꯛꯇ ꯌꯦꯡꯉꯣ꯫" "ꯑꯁ, ꯍꯧꯒꯠꯂꯒꯦꯕ꯫ ꯑꯩ ꯏꯪꯗꯦꯕ꯫ ꯃꯤꯅ ꯂꯨꯍꯣꯡꯗ ꯉꯥꯏꯔꯤ, ꯌꯥꯍꯧ ꯊꯦꯡꯉꯦ ꯍꯥꯏꯅꯈꯤꯅꯤꯌꯦ꯫" "ꯑꯗꯨ ꯍꯥꯏꯕꯤꯅꯕ ꯃꯤ ꯂꯩꯇꯦ꯫ ꯑꯗꯣ ꯑꯩ ꯑꯗꯨꯝ ꯍꯧꯒꯠꯆꯒꯦꯕ, ꯊꯥꯗꯣꯛꯑꯣ ꯍꯥꯏꯕꯅꯤ꯫" "ꯊꯥꯗꯣꯛꯑꯣꯏ꯫" "ꯑꯗꯨ ꯑꯣꯏꯔꯒꯅ ꯌꯥꯝꯃꯨꯡ ꯍꯧꯒꯠꯄꯤꯔꯣ꯫ ꯑꯗꯨꯒ ꯊꯕꯛꯁꯤꯡꯗꯣ ꯂꯣꯏꯅ ꯂꯣꯏꯁꯤꯟꯕꯤꯔꯝꯃꯣ꯫ ꯑꯩ ꯇꯨꯝꯍꯧꯔꯒꯦ꯫" ꯖꯣꯁꯇꯨ ꯈꯨꯝꯃꯛꯇꯦ, ꯃꯃꯤꯠ ꯎꯏꯁꯤꯜꯂꯒ ꯇꯨꯝꯂꯤ꯫ ꯇꯥꯝꯅꯥꯅ ꯍꯥꯏꯔꯤꯁꯤꯡꯗꯣ ꯃꯅꯥꯗ ꯍꯥꯞꯇꯦ꯫ ꯇꯥꯝꯅꯥꯁꯨ ꯎꯄꯥꯏ ꯂꯩꯇꯦ, ꯉꯥꯏꯍꯥꯛ ꯑꯁꯨꯝ ꯍꯤꯞꯂꯤ꯫ ꯁꯨꯝ ꯍꯤꯞꯂꯝꯕꯗꯒꯤ ꯇꯨꯝꯊꯈ꯭ꯔꯦ꯫ ꯄꯨꯡ 5 ꯈꯔ ꯍꯦꯜꯂꯛꯄ ꯑꯗꯨꯋꯥꯏꯗ ꯖꯣꯁꯇꯨ ꯃꯤꯀꯞ ꯊꯣꯔꯛꯂꯤ꯫ ꯅꯨꯡꯉꯥꯏꯅ ꯇꯨꯝꯂꯤꯕꯤ ꯇꯥꯝꯅꯥꯗ ꯅꯨꯡꯁꯤꯅ ꯌꯦꯡꯖꯩ꯫ ꯇꯞꯅ ꯍꯧꯒꯠꯂꯛꯂꯒ ꯕꯥꯠꯔꯨꯝ ꯆꯪꯈ꯭ꯔꯦ꯫ ꯂꯣꯏꯔꯒ ꯑꯃꯨꯛ ꯊꯣꯛꯂꯛꯄꯗꯐꯥꯎ ꯍꯧꯒꯠꯂꯝꯗ꯭ꯔꯤ꯫ ꯃꯅꯥꯛꯇ ꯆꯪꯁꯤꯜꯂꯒ ꯍꯧꯗꯣꯛꯄꯤꯔꯛꯏ꯫ "ꯇꯥꯝꯅꯥ, ꯇꯥꯕ꯭ꯔꯣ? ꯍꯧꯒꯠꯂꯣꯁꯦ꯫" ꯇꯥꯝꯅꯥ ꯎꯏꯔꯤ ꯎꯏꯔꯤ ꯇꯤꯡꯂꯤ ꯌꯥꯡꯂꯤꯔꯗꯨꯅ ꯃꯃꯤꯠꯇꯣ ꯇꯞꯅ ꯄꯥꯡꯊꯣꯔꯛꯏ꯫ ꯑꯗꯨꯒ ꯈꯪꯄ꯭ꯔꯦꯛ ꯈꯪꯅ ꯐꯨꯛ ꯍꯧꯒꯠꯂꯛꯏ꯫ "ꯄꯨꯡ ꯀꯌꯥ ꯇꯥꯔꯒꯦ?" "ꯉꯜꯂꯤꯗ, 5:30 ꯈꯤꯇꯪ ꯍꯦꯜꯂꯝꯈꯤꯅꯤꯌꯦ꯫" "ꯍꯥ? ꯑꯩꯗꯤ ꯂꯣꯏꯔꯦꯗꯅ꯫ ꯑꯁ, ꯁꯤꯗꯤ ꯀꯃꯥꯏꯅ ꯇꯧꯅꯤ? ꯏꯃꯥ, ꯑꯩ ꯉꯝꯃꯔꯣꯏꯌꯦ꯫" ꯖꯣꯁꯇꯣ ꯊꯋꯥꯏ ꯏꯁꯥ ꯁꯥꯗꯅ ꯅꯣꯛꯐꯦꯠ ꯇꯧꯔꯒ, "ꯀꯩꯗꯧꯔꯕ?" "ꯁꯤ ꯄꯨꯝꯅꯃꯛꯁꯦ ꯅꯪꯅ ꯊꯣꯛꯍꯟꯕꯅꯦꯕ꯫ ꯑꯩꯗꯤ ꯀꯩꯅꯣ, ꯏꯀꯥꯏꯕꯅ ꯁꯤꯔꯦ꯫ ꯆꯠꯂꯣ, ꯐ꯭ꯔꯦꯁ ꯑꯣꯏꯊꯣꯛꯎꯔꯣ꯫ ꯏꯃꯨꯡꯒꯤ ꯊꯕꯛ ꯏꯪꯈꯥꯡ ꯑꯃꯠꯇ ꯂꯩꯔꯝꯃꯣꯏ꯫" ꯇꯥꯝꯅꯥꯗꯣ ꯏꯁꯧ ꯍꯧꯔꯛꯏ꯫ "ꯀꯧꯕꯤꯔꯛꯀꯅꯨꯀꯣ, ꯉꯁꯤꯗꯒꯤ ꯁꯨꯛꯀꯧ ꯀꯧꯕꯤꯔꯛꯀꯅꯨ꯫" ꯐꯃꯨꯡꯗꯒꯤ ꯐꯠ ꯀꯨꯝꯊꯈ꯭ꯔꯦ, ꯕꯥꯠꯔꯨꯝ ꯆꯪꯈ꯭ꯔꯦ꯫ ꯑꯃꯗꯨꯁꯨ ꯅꯣꯛꯐꯦꯠ ꯂꯩꯍꯧꯔꯤ꯫ ꯇꯥꯝꯅꯥꯅ ꯊꯣꯔꯛꯄꯗ ꯐꯃꯨꯡ ꯑꯗꯣ ꯐꯖꯅ ꯅꯥꯟꯅ ꯂꯣꯏꯁꯤꯟꯕꯤꯔꯝꯂꯦ꯫ ꯃꯈꯥꯗ ꯀꯨꯝꯊꯔꯛꯄꯗ ꯊꯕꯛ ꯁꯨꯕꯤꯁꯤꯡꯅ ꯁꯤꯠ ꯅꯥꯟꯅ ꯂꯣꯏꯁꯤꯟꯕ ꯂꯣꯏꯔꯝꯂꯦ꯫ ꯙꯨꯞꯀ ꯇꯧꯗ ꯉꯥꯏꯔꯝꯂꯦ꯫ ꯇꯥꯝꯅꯥꯗꯤ ꯏꯀꯥꯏꯕꯅ ꯂꯣꯏꯔꯦ꯫ ꯄ꯭ꯔꯦꯃꯤꯅ, "ꯍꯩꯃꯥ, ꯍꯧꯒꯠꯂꯦꯗꯅ꯫ ꯂꯥꯛꯑꯣ, ꯂꯥꯛꯑꯣ꯫ ꯂꯥꯏꯒꯤ ꯀꯣꯜꯂꯤꯛꯀꯅꯦ ꯂꯣꯏꯅ ꯐꯦꯡꯕꯤꯔꯕꯅꯦ, ꯙꯨꯞ ꯀꯠꯊꯣꯛꯅꯕ꯫" "ꯍꯣꯏ, ꯃꯥꯕꯣꯛ꯫" ꯑꯁꯦꯡꯕ ꯐꯤꯔꯣꯜ ꯍꯣꯡꯗꯣꯛꯂꯒ ꯑꯌꯨꯛꯀꯤ ꯃꯉꯥꯡ ꯏꯄꯥ ꯏꯕꯨꯡꯉꯣꯕꯨ ꯈꯨꯔꯨꯝꯖꯔꯤ꯫ ꯂꯣꯏꯔꯒ ꯑꯃꯨꯛ ꯑꯁꯦꯡꯕ ꯃꯐꯤ ꯃꯔꯣꯜꯗꯣ ꯍꯣꯡꯗꯣꯛꯈ꯭ꯔꯦ꯫ ꯃꯈꯥꯗ ꯀꯨꯝꯊꯔꯛꯄꯗ ꯋꯥꯔꯤ ꯁꯥꯟꯅꯔꯤꯕꯗꯣ ꯇꯥꯔꯛꯏ꯫ ꯑꯥꯆꯔꯥꯅ, "ꯐꯔꯦ, ꯐꯔꯦ, ꯃꯧ ꯑꯅꯤ ꯁꯨꯗꯣꯔꯦꯗꯅ꯫ ꯅꯨꯡꯉꯥꯏꯔꯦ, ꯅꯨꯡꯉꯥꯏꯔꯦ꯫" ꯀꯤꯁꯣꯔꯅ, "ꯑꯩꯅ ꯍꯥꯏꯕꯗꯤ ꯃꯇꯝ ꯈꯤꯇꯪꯁꯨ ꯉꯥꯏꯕ ꯌꯥꯏꯗꯅ, ꯑꯩꯒꯤ ꯏꯆꯥꯁꯤꯡꯁꯤꯗꯤꯕ꯫" "ꯐꯔꯦ ꯀꯩꯅꯣ, ꯁꯤꯅ ꯐꯠꯇ꯭ꯔꯣ? ꯍꯣꯡꯉꯤꯉꯩꯁꯤꯗ ꯄꯨꯟꯅ ꯍꯣꯡꯍꯧꯅꯕ꯫" ꯇꯥꯝꯅꯥ ꯇꯞꯅ ꯋꯥꯔꯤ ꯁꯥꯟꯅꯔꯤꯗꯨꯒꯤ ꯃꯅꯥꯛꯇ ꯆꯪꯁꯤꯜꯂꯒ, "ꯏꯃꯥꯁꯦ, ꯀꯩꯗꯧꯕ ꯌꯥꯎꯔꯒꯦ?" "ꯍꯣ, ꯅꯇꯩꯗꯣ ꯅꯆꯦ ꯑꯃ ꯄꯨꯔꯒ ꯂꯥꯛꯑꯦꯗꯅ꯫" ꯇꯥꯝꯅꯥꯗꯣ ꯄꯥꯈꯠꯅ, "ꯀꯥꯏꯗꯒꯤ ꯅꯨꯄꯤꯅꯣ ꯏꯃꯥꯁꯦ?" "ꯏꯃꯧꯒꯤ ꯇꯤꯟꯅꯕꯤ ꯅꯤꯉꯣꯜꯗꯨꯅꯤꯅꯦ꯫" ꯋꯥꯍꯩꯗꯨ ꯇꯥꯕꯗ ꯍꯔꯥꯎꯕꯅ ꯂꯣꯏꯈ꯭ꯔꯦ꯫ ꯑꯥꯆꯔꯥ ꯍꯣꯏꯁꯨ ꯂꯣꯏꯅ ꯍꯔꯥꯎꯔꯤꯕꯅꯤ꯫ ꯑꯥꯆꯔꯥꯅ, "ꯐꯔꯦꯁꯦ ꯂꯥꯛꯑꯣ, ꯏꯃꯥꯁꯤꯒ ꯀꯩ ꯀꯩꯅꯣ ꯕ꯭ꯔꯦꯛꯐꯥꯁ ꯇꯧꯊꯣꯛꯅꯕ ꯁꯦꯝ ꯁꯥꯔꯨꯔꯁꯤ꯫ ꯏꯃꯧꯗꯣ ꯂꯧꯕꯤꯔꯨꯔꯒꯦ꯫" "ꯍꯣꯏ ꯏꯃꯥꯁꯦ꯫" ꯕ꯭ꯔꯦꯛꯐꯥꯁ ꯆꯥꯕ ꯊꯛꯄ ꯂꯣꯏꯔꯒ ꯑꯥꯆꯔꯥ ꯍꯣꯏꯅ ꯃꯧ ꯂꯧꯕ ꯆꯠꯈ꯭ꯔꯦ꯫ ꯂꯩꯍꯧꯕ ꯈꯔꯅ ꯅꯣꯡꯉꯥꯟꯕꯤ ꯂꯥꯛꯄꯒꯤ ꯁꯤꯟ ꯂꯥꯡꯂꯤ꯫ ꯄ꯭ꯔꯦꯃꯤꯅ, "ꯃꯤꯕꯨ ꯀꯌꯥ ꯂꯥꯛꯅꯤ ꯍꯥꯏꯒꯦ?" "ꯃꯥꯕꯣꯛ, ꯃꯣꯏ 15ꯃꯨꯛ ꯂꯥꯛꯅꯤ ꯍꯥꯏꯔꯛꯄꯅꯦ꯫ ꯊꯣꯏꯁꯨ ꯌꯥꯎꯔꯛꯑꯔꯣꯏ꯫ ꯑꯁꯣꯝꯗ ꯅꯤꯉꯣꯜ ꯍꯣꯏꯗ ꯑꯣꯏꯅ ꯆꯠꯄꯤꯔꯒꯦ ꯍꯥꯏꯔꯛꯑꯦ꯫" "ꯐꯔꯦ, ꯐꯔꯦ꯫ ꯆꯥꯅꯕꯗꯨꯕꯨꯗꯤ ꯑꯩꯈꯣꯏ ꯕꯣꯔꯤꯁꯅ ꯇꯧꯔꯛꯑꯅꯤ꯫ ꯃꯉꯣꯟꯗ ꯂꯣꯏꯅ ꯁꯤꯟꯅꯈ꯭ꯔꯕꯅꯤ꯫" ꯄ꯭ꯔꯦꯃꯤꯒ ꯇꯥꯝꯅꯥꯒꯅ ꯑꯋꯥꯠ ꯑꯄꯥ ꯌꯦꯡꯁꯤꯟꯅꯕ ꯍꯣꯠꯅꯩ꯫ ꯉꯥꯏꯍꯥꯛꯀꯤ ꯇꯨꯡꯗ ꯅꯨꯄꯥ ꯃꯌꯨꯝꯒꯤ ꯃꯤꯁꯤꯡꯁꯨ ꯂꯥꯛꯅꯔꯝꯃꯒ ꯍꯟꯈ꯭ꯔꯦ꯫ ꯃꯈꯣꯏ ꯍꯦꯛ ꯍꯟꯈꯤꯕꯒ ꯁꯣꯝꯗ ꯅꯨꯄꯤ ꯊꯤꯟꯅꯕ ꯑꯃꯨꯛ ꯇꯧꯅꯔꯦ꯫ ꯃꯔꯥꯡ ꯃꯔꯥꯡ ꯒ꯭ꯌꯥꯟꯒ ꯑꯝꯇ ꯇꯥꯅꯗ꯭ꯔꯦ꯫ ꯑꯥꯆꯔꯥꯁꯨ ꯉꯥꯎꯔꯦ, ꯇꯥꯝꯅꯥꯁꯨꯅꯤ ꯀꯣꯛꯃꯩ ꯈꯪꯅꯗ꯭ꯔꯦ꯫ ꯑꯥꯆꯔꯥꯅ, "ꯃꯧꯗꯨꯕꯨ ꯀꯦꯕ ꯂꯣꯏꯈ꯭ꯔꯕꯣ? ꯊꯦꯡꯕ ꯇꯥꯔꯦꯅꯦ꯫" ꯇꯥꯝꯅꯥꯅ, "ꯏꯃꯥꯁꯦ, ꯂꯣꯏꯈ꯭ꯔꯕꯅꯦ꯫ ꯏꯇꯩꯗ ꯈꯨꯔꯨꯝꯕ ꯆꯪꯉꯝꯈꯤꯅꯤꯌꯦ꯫" ꯃꯊꯝꯅ ꯑꯃꯨꯛ ꯃꯔꯨꯝ ꯃꯔꯨꯝ ꯁꯣꯜꯂꯤ꯫ ꯃꯤꯇꯩ ꯑꯩꯈꯣꯏꯒꯤꯗꯤ ꯄꯥꯛꯊꯅꯕꯤꯁꯤꯃꯗꯤ ꯁꯣꯏꯕ ꯌꯥꯗꯦ꯫ ꯑꯦꯔꯣꯟꯅ, "ꯐꯖꯅ ꯆꯠꯂꯣ, ꯑꯗꯨꯒ ꯌꯥꯝ ꯊꯨꯅ ꯑꯩ ꯅꯪꯕꯨ ꯂꯧꯕ ꯂꯥꯛꯇꯣꯏꯅꯤ꯫" ꯅꯤꯉꯣꯜꯗꯣ ꯏꯀꯥꯏꯔꯞ ꯇꯧꯔꯒ, "ꯎꯝ, ꯆꯠꯂꯨꯈꯤꯒꯦ꯫" ꯑꯦꯔꯣꯟꯅ, "ꯍꯣꯏ, ꯈꯨꯠꯁꯦ ꯊꯥꯗꯣꯛꯑꯣ꯫" ꯑꯦꯔꯣꯟꯗꯣ ꯏꯀꯥꯏꯔꯞ ꯇꯧꯅ ꯃꯀꯣꯛ ꯍꯣꯠꯂꯒ, "ꯑꯁ, ꯀꯥꯎꯏ꯫" ꯄꯣꯀꯦꯠꯇꯒꯤ ꯋꯥꯂꯦꯠꯇꯣ ꯂꯧꯊꯣꯛꯂꯒ ꯑꯃꯨꯛ ꯑꯌꯥꯎꯕ ꯁꯦꯜꯈꯩ ꯄꯨꯂꯞ ꯅꯤꯉꯣꯜꯗ ꯄꯤꯔꯛꯏ꯫ "ꯁꯦ, ꯄꯥꯏꯁꯤꯜꯂꯣ꯫" ꯅꯤꯉꯣꯜ ꯉꯛꯅ, "ꯀꯩꯅꯣ, ꯌꯥꯝꯃꯟꯈ꯭ꯔꯦ꯫" "ꯑꯁ, ꯅꯪꯉꯣꯟꯗꯗꯤꯅꯦ, ꯑꯩꯅ ꯄꯤꯅꯤꯡꯗꯕ ꯑꯝꯇ ꯂꯩꯇꯦ꯫ ꯁꯦ, ꯁꯤ ꯂꯣꯏ ꯄꯨꯈ꯭ꯔꯣ꯫ ꯑꯗꯨꯒ ꯅꯦꯠ ꯃꯌꯥꯝ ꯍꯥꯞꯆꯤꯜꯂꯨ꯫ ꯅꯣꯡꯉꯥꯟꯕꯗꯒꯤ ꯅꯨꯃꯤꯠ ꯇꯥꯕ ꯐꯥꯎ ꯚꯤꯗꯤꯑꯣ ꯀꯣꯜꯗ ꯋꯥꯔꯤ ꯑꯗꯨꯝ ꯁꯥꯟꯅꯁꯦꯕ꯫ ꯐꯖꯅꯁꯨ ꯀꯣꯏꯅꯍꯧꯗꯕꯅꯤꯅ꯫" ꯅꯤꯉꯣꯜꯗꯣ ꯏꯀꯥꯏꯔꯞ ꯇꯧꯔꯒ, "ꯌꯥꯔꯦ ꯕꯥ, ꯆꯠꯂꯨꯈꯤꯒꯦ꯫" ꯑꯦꯔꯣꯟ ꯅꯤꯉꯣꯜꯒꯤ ꯃꯅꯥꯛꯇ ꯆꯪꯁꯤꯜꯂꯒ ꯂꯥꯏꯕꯛꯇ ꯅꯨꯡꯁꯤꯅ ꯆꯨꯞꯄꯤꯔꯛꯏ, ꯑꯗꯨꯒ, "I will miss you꯫" ꯅꯤꯉꯣꯜꯁꯨ ꯑꯦꯔꯣꯟꯒꯤ ꯃꯇꯧꯗꯨꯗ ꯃꯄꯨꯛꯅꯤꯡ ꯅꯨꯡꯁꯤꯔ ꯃꯥꯜꯂꯦ, ꯃꯄꯤ ꯏꯔꯥ ꯆꯦꯜꯂꯛꯏ꯫ ꯐꯤꯖꯤꯗꯨꯅ ꯃꯐꯤꯗꯨ ꯇꯩꯊꯣꯔꯛꯏ꯫ ꯑꯦꯔꯣꯟꯗ ꯅꯨꯡꯁꯤꯅ ꯂꯛꯅꯔꯛꯏ꯫ "ꯇꯥꯔꯤꯕ꯭ꯔꯥ, ꯑꯉꯥꯡ ꯃꯃꯥ? ꯀꯞꯀꯅꯨꯅꯦ ꯅꯪꯕꯣ꯫ ꯑꯩꯅ ꯍꯧꯖꯤꯛ ꯁꯥꯎꯔꯛꯇꯅꯀꯣ, ꯊꯤꯜꯍꯟꯗꯕꯤꯗ ꯑꯗꯨꯝ ꯐꯥꯖꯤꯜꯂ ꯊꯝꯅꯤꯀꯣ꯫" ꯕꯣꯔꯤꯁ ꯃꯄꯥꯟꯗꯒꯤ, "ꯍꯣ, ꯉꯥꯏꯅꯔꯒ ꯂꯩꯔꯦ꯫ ꯅꯇꯨꯗꯣ ꯑꯝꯇ ꯊꯥꯗꯣꯛꯄꯤꯔꯛꯎꯕ꯫" ꯑꯅꯤꯃꯛ ꯈꯪꯄ꯭ꯔꯦꯛ ꯈꯪꯄ꯭ꯔꯦꯛ ꯈꯪꯅꯩ꯫ ꯑꯗꯨꯒ ꯍꯥꯊꯨ ꯍꯥꯊꯨ ꯅꯤꯉꯣꯜꯅ ꯍꯥꯏꯔꯛꯏ, "ꯆꯠꯂꯨꯈꯤꯒꯦ꯫" ꯀꯥꯗꯒꯤ ꯐꯤꯡꯅ ꯊꯣꯛꯈꯤꯕꯗꯨ ꯑꯦꯔꯣꯟꯅ ꯅꯣꯛꯐꯦꯠ ꯇꯧꯅ ꯌꯦꯡꯖꯍꯧꯏ꯫ ꯅꯤꯉꯣꯜꯅ ꯊꯣꯛꯈꯤꯕꯒ ꯕꯣꯔꯤꯁꯇꯨ ꯁꯠ ꯍꯦꯛꯇ ꯄꯥꯏꯁꯤꯜꯂꯛꯏ꯫ ꯑꯗꯨꯒ ꯑꯦꯔꯣꯟꯗ ꯌꯦꯡꯂꯒ, "ꯅꯣꯏ ꯅꯆꯤꯟ ꯅꯅꯥꯎꯅ ꯈꯜꯂꯤꯁꯦ ꯀꯩꯅꯣ?" ꯑꯦꯔꯣꯟ ꯉꯛꯅ, "ꯀꯩꯗꯧꯔꯕ?" "ꯅꯨꯄꯤ ꯂꯥꯛꯄꯗꯤ ꯊꯧꯅꯥ ꯌꯥꯝ ꯐꯈ꯭ꯔꯦꯅꯦ꯫ ꯃꯣꯜꯂꯤ ꯃꯣꯜꯂꯤ, ꯌꯥꯝ ꯍꯥꯏꯅꯤꯡꯗꯦꯕꯣ꯫ ꯑꯗꯣ," ꯑꯦꯔꯣꯟ ꯅꯣꯛꯐꯦꯠ ꯇꯧꯔꯒ, "ꯍꯥꯏꯌꯨ ꯇꯥꯁꯦ꯫" "ꯑꯩꯒꯤꯁꯨ ꯊꯣꯛꯏꯗꯣ ꯑꯝꯇ ꯐꯥꯃꯤꯟꯅꯁꯤꯀꯣ꯫" "ꯅꯪ ꯅꯨꯄꯥ ꯅꯠꯇ꯭ꯔꯣ?" "ꯃꯥꯅꯤ, ꯀꯅꯥ ꯅꯠꯇꯦ ꯍꯥꯏꯅꯣ? ꯉꯝꯊꯣꯛꯅꯔꯨꯒꯦꯅꯦ꯫ ꯅꯪ ꯊꯣꯛꯄ ꯐꯥꯔꯨꯆꯣꯗꯅ꯫" ꯑꯁꯤ ꯍꯥꯏꯔꯒ ꯃꯣꯜꯂꯤ ꯃꯣꯜꯂꯤ ꯑꯃꯨꯛ ꯔꯨꯝꯗꯒꯤ ꯊꯣꯛꯈ꯭ꯔꯦ꯫ ꯕꯣꯔꯤꯁ ꯃꯔꯨꯝ ꯃꯔꯨꯝ ꯁꯣꯜꯍꯧꯔꯤ꯫ "ꯍꯦꯔꯥ, ꯅꯣꯏꯅ ꯐꯥꯗ꯭ꯔꯁꯨ ꯅꯣꯏꯒꯤ ꯅꯃꯥꯡꯗ ꯆꯥꯎꯅ ꯑꯦꯡꯒꯦꯖ ꯃꯦꯔꯦꯖꯇꯣ ꯇꯧꯊꯣꯛꯀꯦꯗ꯫" ꯃꯌꯥꯝ ꯅꯨꯄꯤ ꯊꯤꯟꯕ ꯆꯠꯅꯈ꯭ꯔꯕ ꯇꯨꯡꯗ ꯇꯥꯝꯅꯥꯁꯨ ꯇꯨꯃꯤꯟꯅ ꯐꯝꯂꯒ ꯂꯩꯊꯣꯛꯇꯦ꯫ ꯊꯕꯛ ꯁꯨꯕꯤ ꯃꯌꯥꯝꯅ ꯂꯣꯏꯁꯤꯟꯕꯗ ꯃꯥꯁꯨ ꯑꯗꯨꯝ ꯌꯥꯎꯁꯤꯜꯂꯤ꯫ ꯌꯥꯆꯪꯂꯛꯄ ꯃꯇꯝ ꯑꯣꯏꯔꯕꯗ ꯙꯨꯞ ꯊꯥꯎꯃꯩ ꯀꯠꯊꯣꯛꯂꯤ꯫ ꯑꯗꯨꯒ ꯑꯃꯨꯛꯀ ꯀꯥꯗ ꯆꯪꯂꯒ ꯃꯐꯤ ꯍꯣꯡꯗꯣꯛꯂꯤ꯫ ꯃꯥꯒꯤ ꯅꯨꯄꯤꯅ ꯇꯧꯔꯤꯗꯣ ꯅꯨꯄꯥ ꯃꯥꯁꯨ ꯅꯣꯛꯐꯦꯠ ꯇꯧꯅ ꯀꯣꯏꯏꯟ ꯏꯟꯅꯗꯨꯅ ꯌꯦꯡꯖꯕꯅꯤ꯫ ꯂꯣꯏꯔꯒ ꯑꯃꯨꯛ ꯃꯈꯥꯗ ꯀꯨꯝꯊꯒꯦ ꯇꯧꯕꯗꯨ ꯖꯣꯔꯖꯅ, "ꯉꯥꯏꯈꯣꯗ, ꯉꯥꯏꯍꯥꯛꯇꯗꯤ ꯐꯝꯈꯣ, ꯀꯩꯗꯧꯔꯒꯦ? ꯅꯪꯁꯨꯕ, ꯊꯕꯛꯇꯨ ꯇꯧꯗꯧ ꯇꯧ ꯂꯩ꯫" "ꯏꯃꯥꯁꯤ ꯍꯣꯏ ꯂꯩꯇꯕꯅꯤꯅ ꯑꯋꯥꯠ ꯑꯄꯥꯁꯤꯡꯗꯣ ꯇꯥꯊꯣꯛ ꯇꯥꯁꯤꯟ ꯇꯧꯃꯤꯟꯅꯔꯨꯒꯦ꯫ ꯀꯥꯗ ꯁꯨꯝ ꯂꯩꯁꯤꯟꯕꯗꯣ ꯅꯨꯡꯉꯥꯏꯇꯦꯕ꯫" "ꯍꯣꯏ, ꯑꯗꯨꯗ ꯑꯩꯗꯤ ꯅꯪꯁꯦ ꯑꯩꯒꯤ ꯅꯥꯛꯇ ꯑꯗꯨꯝ ꯊꯝꯅꯤꯡꯕ꯫ ꯏꯀꯥꯏꯕꯁꯦ ꯈꯔ ꯈꯪꯅꯔꯗꯤ ꯐꯗꯧꯅꯤ꯫" "ꯍꯣ, ꯈꯔ ꯊꯥꯖꯔꯦ ꯑꯩꯈꯣꯏꯗꯤ꯫ ꯃꯥꯏ ꯃꯥꯏ ꯃꯇꯝꯗꯅꯤ꯫ ꯑꯣꯏꯅꯔꯒ ꯉꯥꯛ ꯂꯩꯖꯗꯧꯁꯤꯗꯅꯦ꯫ ꯑꯩꯈꯣꯏ ꯑꯃꯨꯛꯁꯤꯗ ꯅꯨꯄꯤ ꯑꯃꯨꯛ ꯄꯨꯁꯤꯜꯂꯛꯇꯅꯅꯦ ꯑꯝꯇ ꯐꯪꯗ꯭ꯔꯦ꯫" "ꯀꯩ ꯏꯟꯁꯥꯡ ꯆꯥꯅꯤꯡꯒꯦ?" ꯖꯣꯔꯖ ꯍꯧꯒꯠꯂꯛꯂꯒ ꯇꯥꯝꯅꯥꯒꯤ ꯃꯅꯥꯛꯇ ꯆꯪꯉꯛꯂꯤ꯫ ꯑꯗꯨꯒ ꯅꯨꯡꯁꯤꯅ, "ꯅꯪꯅꯕꯨ ꯊꯣꯡꯂꯗꯤ ꯑꯩꯗꯤ ꯑꯗꯨꯝ ꯆꯥꯅꯤꯡꯉꯤ꯫ ꯆꯥꯅꯤꯡꯗꯕ ꯂꯩꯇꯦꯗ꯫" ꯇꯥꯝꯅꯥꯁꯨ ꯂꯛꯅꯔꯛꯏ꯫ "ꯍꯨ ꯑꯣꯏꯔꯁꯨ?" "ꯍꯣꯏ꯫" "ꯇꯜꯂꯤ, ꯑꯗꯨꯗꯤ ꯌꯥꯗꯦ꯫" ꯖꯣꯔꯖ ꯅꯣꯛꯐꯦꯠ ꯇꯧꯔꯒ ꯀꯦꯁꯤꯟꯅꯗꯨꯅ ꯀꯣꯜꯂꯛꯏ꯫ "ꯀꯩꯒꯤ?" "ꯌꯥꯗꯦ ꯆꯣ꯫ ꯑꯁꯨꯛ ꯅꯨꯡꯁꯤꯕ ꯑꯩꯒꯤ ꯕꯦꯠ ꯍꯦꯔꯣꯁꯤꯕꯨ ꯀꯃꯥꯏꯅ ꯍꯨ ꯏꯟꯗꯣꯏꯅꯣ? ꯁꯤꯔꯁꯨ ꯄꯨꯟꯅ ꯁꯤꯃꯤꯟꯅꯅꯤ, ꯍꯤꯡꯉꯁꯨ ꯄꯨꯟꯅ ꯍꯤꯡꯃꯤꯟꯅꯅꯤ꯫ ꯁꯤꯗ ꯅꯨꯡꯁꯤꯗꯅ ꯀꯅꯥꯗ ꯅꯨꯡꯁꯤꯔꯣꯏꯗꯣꯏꯅꯣ ꯑꯩꯕꯣ? ꯑꯩꯈꯣꯏꯁꯨ ꯃꯌꯥꯝ ꯅꯨꯡꯁꯤꯖꯕꯗꯣ, ꯑꯗꯨ ꯍꯟꯗꯣꯛꯑꯣꯕ, ꯑꯩ ꯆꯥꯛ ꯊꯣꯡꯕ ꯌꯥꯎꯔꯨꯒꯦ꯫" "ꯑꯁ, ꯇꯜꯂꯤ, ꯉꯥꯏꯍꯥꯛ ꯂꯩꯈꯣꯕ꯫ ꯀꯥꯔꯟꯁꯦ ꯌꯥꯝ ꯄꯥꯝꯕꯒꯤ ꯋꯥꯅꯤꯅꯦ꯫ ꯑꯩ ꯆꯥꯛ ꯊꯣꯡꯕ ꯌꯥꯎꯔꯨꯒꯦꯕ꯫ ꯑꯩ ꯉꯁꯥꯏ ꯅꯪꯅ ꯌꯥꯍꯧ ꯊꯦꯡꯍꯟꯕꯒꯤ ꯁꯥꯎꯕ ꯐꯠꯇ꯭ꯔꯤꯕꯅꯤꯀꯣ꯫" "ꯀꯩꯒꯤ? ꯑꯩꯅ ꯀꯥꯏꯗ ꯌꯥꯍꯧ ꯊꯦꯡꯍꯜꯂꯤꯕ?" "ꯅꯪꯅ ꯍꯧꯒꯠꯀꯦ ꯌꯥꯗ꯭ꯔꯦ ꯅꯠꯇ꯭ꯔꯣ? ꯑꯗꯨꯗꯤ ꯅꯪ ꯏꯪꯉꯤꯅ ꯇꯧꯕꯤꯕ꯫ ꯏꯪꯒꯜꯂꯤꯗꯨꯒ ꯑꯃꯨꯛ ꯅꯥꯔꯗꯤ꯫ ꯏꯪꯊꯝꯊꯥꯁꯤꯗꯤ ꯈꯔ ꯏꯪꯕ ꯇꯥꯕꯅꯤ꯫" "ꯑꯗꯨ ꯑꯣꯏꯔꯁꯨ ꯏꯪꯍꯟꯅꯤꯡꯗꯕꯗꯣ꯫" "ꯍꯟꯗꯣꯛꯑꯣꯕ, ꯆꯠꯀꯦꯕ꯫" "ꯍꯟꯗꯣꯛꯑꯣꯏꯃꯤ꯫ ꯍꯟꯗꯣꯛꯑꯣꯃꯤ꯫" "ꯇꯜꯂꯦ ꯍꯥꯏꯔꯒ꯫" "ꯅꯪꯒꯤ ꯅꯇꯧꯁꯦ ꯑꯩ ꯁꯨꯝ ꯏꯀꯥꯏꯔꯛꯇꯧꯔꯦꯀꯣ꯫" "ꯏꯀꯥꯏꯕꯗꯨꯅ ꯍꯦꯟꯅ ꯅꯨꯡꯁꯤꯖꯩ ꯑꯩꯗꯤ꯫" ꯍꯟꯗꯛꯇꯤ ꯇꯥꯝꯅꯥꯗꯨ ꯖꯣꯔꯖꯀꯤ ꯃꯈꯨꯠꯇ ꯃꯌꯥꯅ ꯀꯟꯅ ꯆꯤꯛꯂꯒ ꯐꯠ ꯆꯦꯟꯈ꯭ꯔꯦ꯫ ꯖꯣꯔꯖꯁꯨ ꯈꯪꯕꯣꯏ ꯂꯥꯛꯄꯣꯏ ꯗꯥꯛꯐꯝꯗꯨꯗ ꯌꯦꯡꯂꯤ꯫ ꯑꯗꯨꯒ ꯗꯥꯛꯐꯝꯗꯨꯗ ꯅꯣꯛꯐꯦꯠ ꯇꯧꯏ꯫ ꯃꯀꯣꯛ ꯑꯃꯨꯛ ꯍꯣꯠꯇꯨꯅ ꯂꯦꯞꯍꯧꯔꯤ꯫ ꯁꯣꯅꯤꯀꯥ ꯁꯨꯔꯨꯒꯤ ꯃꯅꯥꯛꯇ ꯂꯥꯛꯂꯒ ꯄꯨꯟꯅ ꯋꯥꯔꯤ ꯁꯥꯔꯤ꯫ "ꯍꯧꯖꯤꯛꯇꯤ ꯀꯩꯁꯨ ꯈꯜꯂꯨꯔꯅꯨ꯫ ꯑꯩ ꯃꯇꯝꯗꯨꯗ ꯅꯪꯕꯨ ꯌꯥꯝ ꯊꯤꯡꯖꯈꯤꯕꯅꯤ꯫ ꯁꯨꯔꯨꯅ, "ꯑꯩ ꯈꯪꯉꯦ ꯚꯥꯏ, ꯑꯗꯨꯕꯨ ꯑꯄꯪꯕ ꯑꯊꯦꯟꯕ ꯋꯥꯈꯜꯁꯤꯅ ꯑꯩꯅ ꯇꯧꯕꯅ ꯆꯨꯝꯃꯦ, ꯑꯩꯅ ꯇꯧꯕꯅ ꯃꯐꯔꯦ ꯍꯥꯏꯅ ꯈꯜꯂꯨꯔꯦ꯫" "ꯃꯤꯂꯤꯗꯤ ꯂꯥꯛꯇꯕ꯭ꯔꯣ?" ꯁꯨꯔꯨ ꯇꯞꯅ ꯅꯣꯛꯐꯦꯠ ꯇꯧꯔꯒ, "ꯃꯤꯅ ꯐꯅ ꯉꯥꯡꯗ꯭ꯔꯕꯤ ꯑꯩꯕꯨ ꯀꯔꯝꯕ ꯃꯃꯥ ꯃꯄꯥꯅ ꯄꯨꯜꯍꯟꯅꯤꯡꯉꯝꯒꯅꯤ? ꯑꯩ ꯀꯩꯁꯨ ꯅꯨꯡꯉꯥꯏꯇꯕ ꯐꯥꯎꯗꯦꯗ꯫" "ꯑꯗꯨꯃꯥꯏꯅ ꯍꯥꯏꯅꯨꯕ, ꯑꯩ ꯂꯩꯁꯤꯗꯤ ꯅꯪꯒꯤꯗꯃꯛ꯫ ꯑꯗꯣ ꯑꯩꯈꯣꯏꯒꯤ ꯃꯥꯏꯀ꯭ꯔꯣ ꯐꯥꯏꯅꯥꯟꯁ ꯑꯃ ꯍꯥꯡꯉꯤ, ꯑꯗꯨꯗ ꯅꯪꯁꯨ ꯊꯕꯛ ꯂꯥꯛꯑꯣꯗꯅ꯫" "ꯚꯥꯏ, ꯑꯩ ꯃꯄꯥꯟ ꯊꯣꯛꯅꯤꯡꯗꯦꯗ꯫" "ꯑꯗꯨꯅ ꯑꯣꯏꯕ ꯌꯥꯔꯣꯏꯌꯦ꯫ ꯃꯄꯥꯟ ꯈꯔ ꯊꯣꯛꯑꯒ ꯂꯥꯡꯊꯣꯛꯇ꯭ꯔꯗꯤ ꯀꯥ ꯃꯅꯨꯡꯁꯤꯗ ꯑꯗꯨꯝ ꯂꯩꯁꯤꯜꯂꯒꯦ ꯍꯥꯏꯔꯣ? ꯃꯁꯤꯅ ꯑꯩꯒꯤ ꯆꯞ ꯆꯥꯔꯕꯅꯤ꯫ ꯑꯩꯅ ꯇꯧꯈꯤꯕ ꯃꯌꯥꯝꯗꯨꯅ ꯅꯤꯡꯁꯤꯡ ꯅꯤꯡꯁꯤꯡ ꯉꯁꯤꯗꯤ ꯊꯃꯣꯏ ꯂꯥꯏꯃꯟ ꯑꯣꯏꯔꯔꯦ꯫" ꯁꯣꯅꯤꯀꯥ ꯅꯨꯡꯉꯥꯏꯇꯅ, "ꯑꯗꯨꯃꯥꯏꯅ ꯍꯥꯏꯅꯨꯕ, ꯍꯧꯈ꯭ꯔꯕꯅꯤ ꯍꯧꯈ꯭ꯔꯦ, ꯂꯣꯏꯈ꯭ꯔꯅꯤ ꯂꯣꯏꯈ꯭ꯔꯦ꯫" ꯉꯝꯕ ꯀꯣꯐꯤ ꯑꯍꯨꯝ ꯁꯦꯝꯂꯒ ꯃꯆꯥꯒꯤ ꯀꯥꯗ ꯆꯪꯉꯛꯏ꯫ ꯑꯗꯨꯒ ꯁꯣꯅꯤꯀꯥꯗ ꯄꯤꯔꯛꯂꯤ꯫ "ꯏꯆꯥ ꯊꯣꯏꯕꯤ, ꯀꯣꯐꯤ ꯊꯛꯁꯤꯁꯦ꯫" ꯁꯣꯅꯤꯀꯥꯅ, "ꯕꯕꯥ, ꯀꯩꯒꯤꯅꯣ ꯑꯩꯈꯣꯏꯅ ꯁꯦꯕꯥ ꯇꯧꯗꯧꯗ ꯕꯕꯥꯅ ꯑꯣꯏꯅ ꯇꯧ ꯂꯩꯔꯦ?" "ꯌꯥꯏꯗ, ꯌꯥꯏꯗ, ꯏꯆꯥꯅ ꯂꯥꯛꯄꯁꯦ ꯕꯕꯥꯅ ꯌꯥꯝꯅ ꯍꯔꯥꯎꯖꯔꯤꯕꯅꯤ꯫ ꯅꯪꯒꯤ ꯃꯔꯨꯞꯁꯦ ꯃꯄꯥꯟ ꯈꯔ ꯈꯔ ꯄꯨꯊꯣꯛꯄꯤꯌꯨ, ꯑꯩꯅ ꯍꯥꯏꯕꯁꯨ ꯇꯥꯗ꯭ꯔꯦ꯫ ꯌꯨꯝꯁꯤꯗ ꯃꯥ ꯑꯩꯈꯛ ꯂꯩꯔꯕꯅꯤꯅ ꯃꯥꯅ ꯁꯨꯝꯅ ꯂꯩꯔꯦ꯫ ꯕꯕꯥꯁꯨ ꯅꯨꯡꯉꯥꯏꯐꯝ ꯈꯪꯗ꯭ꯔꯦꯗꯣ꯫" ꯉꯝꯕꯅ ꯅꯨꯡꯉꯥꯏꯇꯅ ꯍꯥꯏꯔꯛꯂꯤꯕꯗꯣ ꯁꯣꯅꯤꯀꯥꯅ ꯊꯦꯝꯖꯤꯟꯕꯤ꯫ "ꯕꯕꯥ, ꯑꯩ ꯂꯥꯛꯑꯁꯤꯗꯤ꯫ ꯁꯤꯗꯩꯗꯤ ꯑꯩꯁꯨ ꯇꯣꯏꯅ ꯑꯗꯨꯝ ꯂꯥꯛꯑꯗꯧꯅꯤ꯫ ꯁꯨꯔꯨꯁꯦ ꯑꯩꯈꯣꯏꯒꯤ ꯃꯥꯏꯀ꯭ꯔꯣ ꯐꯥꯏꯅꯥꯟꯁꯇ ꯌꯥꯎꯍꯜꯂꯅꯤ꯫ ꯅꯝꯗꯅ ꯃꯥꯅ ꯌꯥꯗꯕꯒ ꯌꯥꯔꯣꯏꯌꯦ꯫" ꯉꯝꯕ ꯁꯣꯅꯤꯀꯥꯒꯤ ꯋꯥꯍꯩꯗꯨꯗ ꯃꯥꯏꯊꯣꯡꯗꯣ ꯈꯔ ꯃꯀꯥ ꯂꯥꯝꯖꯩ꯫ "ꯐꯔꯦ, ꯐꯔꯦ, ꯑꯗꯨꯃꯥꯏꯅ ꯏꯆꯥꯅ ꯁꯤꯜꯂꯛꯂꯤꯕꯁꯦ꯫ ꯕꯕꯥ, ꯑꯗꯨꯗꯤ ꯑꯩꯁꯨ ꯑꯃꯨꯛ ꯍꯥꯏꯗꯣꯛꯈ꯭ꯔꯒꯦ꯫ ꯂꯥꯛꯂꯤꯕ ꯁꯟꯗꯦꯁꯦ ꯁꯤꯗ ꯄꯨꯟꯅ ꯆꯥꯛ ꯆꯥꯃꯤꯟꯅꯁꯦ, ꯑꯩ ꯉꯥ ꯂꯩꯔꯛꯀꯦ꯫" ꯉꯝꯕ ꯅꯣꯛꯐꯦꯠ ꯇꯧꯔꯒ, "ꯍꯣꯏ, ꯍꯣꯏ, ꯏꯄꯥ ꯊꯣꯡꯒꯥꯜ ꯐꯥꯎꯕ ꯊꯤꯟꯗꯣꯛꯄꯤꯒꯦ꯫" "ꯍꯣꯏ ꯕꯕꯥ꯫" ꯉꯝꯕꯅ ꯁꯣꯅꯤꯀꯥꯕꯨ ꯊꯣꯡꯒꯥꯜꯗ ꯊꯤꯟꯗꯣꯛꯄ ꯆꯠꯈ꯭ꯔꯦ꯫ ꯁꯨꯔꯨ ꯑꯃꯨꯛ ꯎꯪꯂꯒ ꯂꯩꯍꯧꯔꯦ꯫ ꯑꯣꯐꯤꯁ ꯑꯋꯥꯔ ꯂꯣꯏꯔꯛꯂꯕ ꯃꯇꯝꯅꯤ꯫ ꯕꯣꯔꯤꯁꯇꯤ ꯍꯟꯗ꯭ꯔꯦ꯫ ꯃꯥꯒꯤ ꯑꯣꯐꯤꯁꯀꯤ ꯔꯨꯝꯗꯨꯗ ꯐꯥꯏꯜ ꯈꯔ ꯆꯦꯛ ꯇꯧꯔꯤ꯫ ꯅꯥꯀꯟꯗꯒꯤ ꯃꯣꯕꯥꯏꯜꯗꯨ ꯑꯃꯨꯛ ꯂꯥꯝꯂꯒ ꯊꯣꯏꯗ ꯀꯣꯜ ꯇꯧꯔꯛꯏ꯫ ꯊꯣꯏꯁꯨ ꯄꯥꯏꯈꯠꯂꯤ꯫ "ꯍꯜꯂꯣ, ꯀꯩ ꯂꯩꯔꯒꯦ?" "ꯑꯩ ꯔꯨꯝꯗ ꯑꯃꯨꯛ ꯆꯪꯉꯣ꯫" "ꯍꯣꯏ꯫" ꯐꯣꯟ ꯊꯝꯈ꯭ꯔꯒ ꯕꯣꯔꯤꯁꯀꯤ ꯀꯥꯔꯣꯝꯗ ꯂꯥꯛꯏ꯫ "May I come in?" "Yes." "ꯀꯩ ꯂꯩꯔꯒꯦ? GST upload ꯇꯧꯈ꯭ꯔꯕꯣ? ꯃꯃꯥꯡ ꯐꯦꯕ꯭ꯔꯨꯋꯥꯔꯤ ꯃꯟꯠꯀꯤ?" "ꯄꯔꯆꯦꯁꯀꯤ ꯏꯟꯚꯣꯏꯁ ꯈꯔ ꯂꯥꯛꯇ꯭ꯔꯤ, ꯑꯗꯨꯒꯤ ꯄꯦꯟꯗꯤꯡꯗ ꯂꯩꯔꯤ꯫" "ꯑꯗꯨꯗꯤ ꯀꯝꯗꯧꯕ? ꯀꯝꯄꯅꯤꯗ ꯗꯨꯄ꯭ꯂꯤꯀꯦꯠ ꯏꯟꯚꯣꯏꯁ ꯊꯥꯔꯛꯅꯕ ꯃꯦꯜ ꯊꯥꯖꯤꯟꯈꯣ ꯌꯥꯗ꯭ꯔꯣ?" "ꯊꯥꯗꯤ ꯊꯥꯈ꯭ꯔꯕꯅꯤ, ꯉꯁꯤ ꯑꯃꯨꯛꯀ ꯊꯥꯖꯤꯜꯂꯒꯦ꯫" "ꯂꯥꯁ ꯗꯦꯠ ꯍꯦꯟꯗꯣꯔꯕꯅꯤ꯫ ꯅꯣꯡꯃ ꯂꯦꯠ ꯑꯣꯏꯕꯗ ꯐꯥꯏꯟꯁꯨ ꯂꯨꯄꯥ 50ꯅꯤ꯫ ꯍꯧꯖꯤꯛ 10 ꯗꯦꯖ ꯃꯌꯥ ꯍꯦꯟꯗꯣꯔꯕꯅꯤ꯫ ꯂꯥꯁ ꯗꯦꯠꯅ 20ꯗ ꯑꯣꯏꯕꯅꯤ꯫ ꯁꯠ ꯁꯠ ꯂꯣꯏꯁꯤꯟꯅꯕ ꯇꯧꯔꯣ꯫" "ꯍꯣꯏ꯫" "ꯍꯜꯂꯗꯣꯏꯔꯣ?" "ꯍꯜꯂꯅꯤꯌꯦ꯫ ꯏꯟꯚꯣꯏꯁꯇꯣ ꯑꯃꯨꯛꯇꯪꯒ ꯃꯦꯜꯗ ꯊꯥꯔꯝꯈꯤꯒꯦ꯫" "ꯑꯩ ꯗ꯭ꯔꯣꯞ ꯇꯧꯔꯝꯃꯒꯦ, ꯊꯣꯔꯛꯑꯣ, ꯒꯥꯔꯤ ꯉꯥꯏꯔꯝꯃꯒꯦ꯫" "ꯌꯥꯔꯅꯤꯌꯦ꯫" "ꯀꯩꯅꯣ, ꯚꯔꯥ ꯁꯦꯞ ꯑꯣꯏꯗꯣꯏꯅꯤꯅꯦ, ꯂꯣꯂꯥ ꯅꯪꯕꯣ?" ꯅꯣꯔꯃꯦꯜꯗ ꯉꯁꯥꯏꯒꯤ ꯋꯥꯔꯤ ꯁꯥꯟꯅꯔꯝꯕ ꯑꯅꯤꯗꯣ ꯈꯟꯅꯕꯔꯣꯝꯗ ꯑꯣꯏꯅ ꯑꯃꯨꯛ ꯑꯣꯟꯁꯤꯜꯂꯛꯏ꯫ "ꯍꯣ, ꯄꯥꯝꯖꯗ꯭ꯔꯕꯗꯣ ꯅꯪꯒꯤ ꯃꯇꯦꯡꯗꯣ꯫" "ꯇꯧꯅꯨ, ꯇꯧꯅꯨ ꯅꯨꯄꯤ, ꯅꯪ ꯐꯨꯅꯤꯡꯗꯦꯀꯣ? ꯍꯌꯦꯡ ꯑꯩꯈꯣꯏꯅ ꯂꯩꯔꯀꯥꯟꯗ ꯑꯣꯏꯅ ꯐꯨꯗꯔꯒꯦ꯫" "ꯌꯥꯝ ꯇꯥꯅꯤꯡꯗ꯭ꯔꯕꯗꯣ?" "ꯏꯕꯦꯝꯃ, ꯆꯍꯤꯗꯣ ꯑꯉꯥꯡ ꯑꯣꯏꯔꯝꯃꯔꯣꯏꯌꯦ꯫ ꯋꯥꯈꯜ ꯃꯨꯟꯅ ꯈꯜꯂꯣ꯫" "ꯅꯪ ꯑꯩꯒꯤ ꯆꯍꯤ ꯄꯥꯟꯅꯕꯤꯔꯤꯔꯣ?" "ꯐ꯭ꯌꯨꯆꯔ ꯍꯁꯕꯦꯟꯅꯤꯅ ꯑꯩꯅ ꯄꯥꯟꯅꯕꯤꯗ꯭ꯔꯗꯤ ꯀꯅꯥ ꯄꯥꯟꯅꯕꯤꯗꯧꯔꯤꯒꯦ?" "ꯌꯥꯔꯦ, ꯅꯪ ꯉꯥꯡꯍꯧꯔꯣ꯫" ꯐꯦꯠ ꯂꯥꯎꯔꯒ ꯊꯣꯔꯛꯏ꯫ ꯑꯗꯨꯒꯤ ꯀꯥꯒꯤ ꯃꯄꯥꯟꯗ ꯊꯣꯛꯂꯛꯄꯒ ꯅꯣꯛꯐꯦꯠ ꯇꯧꯖꯩ꯫ ꯁꯣꯝꯗꯁꯨ ꯅꯣꯛꯃꯤ ꯅꯣꯛꯃꯤ ꯐꯝꯍꯧꯔꯤ꯫ "ꯏꯇꯨꯒ ꯊꯕꯛ ꯄꯨꯟꯕꯁꯦ ꯅꯨꯡꯉꯥꯏꯅꯦ꯫ ꯑꯁ, ꯅꯨꯄꯤ ꯊꯤꯅꯤꯡꯉꯦꯗ꯫ ꯏꯇꯩ ꯏꯅꯥꯎ ꯊꯕꯛ ꯄꯨꯟꯅ ꯂꯥꯛꯃꯤꯟꯅꯕꯗꯣ ꯑꯁ, ꯌꯥꯝ ꯄꯥꯝꯃꯦꯕꯣ꯫ ꯀꯥꯟꯅꯗꯦ, ꯏꯕꯥꯅꯤ ꯆꯦꯟꯕꯗꯤ ꯁꯨꯡꯑꯣꯏ ꯑꯣꯏꯔꯔꯣꯏ꯫ ꯑꯗꯨꯅ ꯑꯍꯜ ꯑꯣꯏꯅ ꯊꯥ ꯐꯔꯅꯤ꯫" ꯃꯇꯝ ꯁꯨꯝ ꯍꯧꯖꯤꯟꯈꯤꯕꯅ ꯅꯤꯉꯣꯜꯒ ꯑꯦꯔꯣꯟꯒꯒꯤ ꯂꯨꯍꯣꯡꯕ ꯅꯨꯃꯤꯠ ꯑꯣꯏꯔꯦ꯫ ꯕꯣꯁ ꯖꯇ꯭ꯔꯥ ꯇꯧꯗꯨꯅ ꯐꯩꯖꯣꯝ ꯁꯦꯠꯄ ꯍꯧꯈ꯭ꯔꯦ꯫ ꯁꯣꯝꯗ ꯇꯥꯝꯅꯥ ꯀꯟꯅ ꯀꯦꯔꯤ, ꯑꯃꯗꯨꯁꯨ ꯅꯨꯄꯤꯅ ꯀꯦꯔꯤꯗꯨ ꯁꯪꯕꯤꯔꯤ꯫ ꯇꯥꯝꯅꯥꯗꯨ ꯂꯣꯏꯁꯤꯟ ꯂꯣꯏꯁꯤꯟꯅ, "ꯃꯄꯥꯟꯗ ꯃꯌꯥꯝ ꯍꯣꯠꯅꯩꯁꯦ ꯌꯥꯎꯕꯤꯔꯨꯔꯗꯤ ꯐꯗꯧꯅꯤ꯫" "ꯑꯉꯥꯡ ꯃꯌꯥꯝ ꯂꯩꯁꯤꯕꯨ, ꯃꯣꯏ ꯊꯣꯛꯄ ꯃꯥꯏ ꯇꯧꯖꯅꯤ꯫" ꯇꯥꯝꯅꯥ ꯀꯦꯕ ꯂꯣꯏꯔꯗꯨꯅ ꯁꯅꯥ ꯑꯆꯧꯕꯗꯣ ꯑꯃꯨꯛ ꯆꯤꯜꯂꯤ꯫ "ꯁꯅꯥꯁꯦ ꯑꯝꯇ ꯆꯤꯟꯕꯤꯌꯨꯕ, ꯌꯥꯗ꯭ꯔꯦ꯫" ꯖꯣꯔꯖ ꯆꯪꯁꯤꯜꯂꯛꯂꯒ ꯃꯥꯒꯤ ꯅꯨꯄꯤꯒꯤ ꯁꯅꯥꯗꯣ ꯆꯤꯟꯕꯤꯅꯕ ꯍꯣꯠꯅꯩ꯫ ꯃꯈꯨꯠ ꯑꯆꯧꯕꯗꯨꯅ ꯄꯤꯛꯈ꯭ꯔꯕ ꯅꯥꯗꯨꯗ ꯑꯄꯤꯛꯄ ꯅꯥꯅꯤꯡꯗꯣ ꯂꯩꯁꯤꯟꯅꯕ ꯍꯣꯠꯅꯕꯗꯤ ꯉꯝꯗ꯭ꯔꯦ꯫ ꯇꯥꯝꯅꯥꯗꯤ ꯅꯣꯛꯅꯤꯡꯂ ꯃꯥꯜꯂꯤ, ꯅꯣꯛꯊꯣꯔꯛꯏ꯫ "ꯌꯥꯔꯦ, ꯌꯥꯔꯦ, ꯑꯩ ꯁꯨꯝ ꯇꯧꯖꯔꯒꯦ꯫" ꯖꯣꯁꯁꯨ ꯏꯁꯧ ꯂꯥꯡꯉꯛꯏ꯫ "ꯑꯁ, ꯑꯄꯤꯛꯄ ꯁꯅꯥꯁꯤꯕꯨ ꯀꯩꯒꯤꯅꯣ? ꯁꯤꯔꯨꯅꯨ꯫" "ꯌꯥꯔꯦ, ꯌꯥꯔꯦ, ꯁꯅꯥꯗ ꯇꯥꯏꯅꯕꯤꯔꯅꯨ꯫ ꯂꯣꯏꯁꯤꯟꯕꯤꯔꯣꯗꯅ, ꯊꯦꯡꯈꯤꯅꯤ꯫" "ꯂꯣꯏꯁꯤꯟꯈꯤꯔꯣꯏ, ꯏꯇꯨꯅ ꯀꯦꯕ ꯌꯦꯡꯈꯤꯅꯤ꯫ ꯍꯣꯔꯦꯟ ꯃꯤꯅ ꯆꯠꯂꯝꯗꯥꯏꯗꯅꯦ ꯌꯦꯜꯂꯛꯑꯕ ꯀꯌꯥ ꯅꯨꯡꯉꯥꯏꯔꯣꯏꯀꯣ꯫" "ꯌꯦꯠꯄꯤꯔꯣꯏ, ꯌꯦꯠꯄꯤꯔꯣꯏ, ꯑꯩ ꯀꯩꯁꯨ ꯌꯦꯠꯄꯤꯔꯣꯏꯗ꯫" ꯇꯥꯝꯅꯥꯁꯨ ꯀꯦꯕ ꯂꯣꯏꯔꯒ ꯎꯄꯨꯗꯒꯤ ꯊꯝꯕꯥꯜ ꯂꯩꯈꯣꯛ ꯈ꯭ꯋꯥꯡ ꯐꯅꯦꯛ ꯂꯨꯝ ꯂꯨꯝ ꯂꯥꯎꯕꯗꯨ ꯄꯨꯊꯣꯛꯂꯒ ꯁꯦꯠꯆꯤꯜꯂꯤ꯫ ꯃꯧ ꯑꯣꯏꯕꯅ ꯐꯅꯦꯛꯇꯨ ꯆꯤꯡꯈꯠꯂꯒ ꯁꯦꯠꯂꯤ꯫ ꯋꯥꯡꯈꯩ ꯐꯤ ꯑꯉꯧꯕꯗꯨꯃꯒ ꯅꯥꯞꯄꯗ ꯊꯦꯠꯂꯤꯕ ꯅꯥꯆꯣꯝ, ꯁꯝꯕꯨꯜ ꯃꯄꯨꯡ ꯐꯥꯅ ꯐꯖꯕꯒꯨꯝ ꯇꯧꯔꯤ꯫ ꯖꯣꯁꯅ, "ꯑꯁ, ꯃꯤ ꯂꯣꯏ ꯁꯤꯟꯅꯕ ꯇꯥꯔꯦꯀꯣ꯫" ꯇꯥꯝꯅꯥꯁꯨ ꯃꯥꯒꯤ ꯅꯨꯄꯥꯒꯤ ꯐꯥꯒꯤꯗꯨꯗ ꯅꯣꯛꯐꯦꯠ ꯇꯧꯔꯛꯂꯤ꯫ "ꯌꯥꯝ ꯄꯛꯇ꯭ꯔꯕꯗꯣ꯫ ꯑꯩꯒꯤ ꯄꯨꯅꯤꯌꯥ ꯐꯩꯖꯣꯝꯗꯣ ꯑꯃꯨꯛꯇ ꯄꯨꯊꯣꯛꯑꯝꯃꯨꯀꯣ꯫ ꯎꯄꯨꯗ ꯄꯨꯟꯅ ꯌꯥꯜꯂꯒ ꯊꯝꯖꯔꯝꯃꯕꯅꯤ꯫ ꯑꯩꯒꯤ ꯋꯥꯂꯦꯠꯇꯨꯅ ꯀꯥꯏ ꯊꯝꯃꯝꯃꯕ?" ꯇꯥꯝꯅꯥ ꯁꯨꯛꯂꯞ ꯇꯧꯔꯒ, "ꯍꯧꯔꯗꯧꯅꯤ ꯆꯠꯂꯝ ꯈꯣꯠꯂꯝꯗꯥꯏꯁꯤꯗ꯫ ꯀꯥꯏ ꯊꯝꯈ꯭ꯔꯒꯦ ꯃꯤ?" ꯇꯥꯝꯅꯥ ꯃꯈꯣꯜꯗꯨ ꯏꯅꯨꯡ ꯍꯦꯛ ꯅꯨꯡꯁꯤꯔꯗꯅ ꯏꯇꯞ ꯇꯞꯄꯗ ꯏꯁꯧ ꯂꯥꯡꯉꯗꯨꯅ ꯍꯥꯏꯔꯛꯏ, "ꯉꯁꯤ ꯑꯩꯅ ꯁꯥꯎꯔꯛꯇꯅꯅꯦ ꯂꯨꯍꯣꯡꯕꯒ ꯑꯝꯇ ꯆꯠꯂꯣꯏꯀꯣ꯫ ꯌꯥꯝꯕꯨꯡꯒꯤ ꯋꯥꯂꯦꯠꯇꯨꯕꯨ ꯑꯩꯉꯣꯟꯗ ꯍꯪꯉꯤꯗꯨ ꯀꯩꯒꯤꯅꯣ? ꯃꯣꯟ ꯃꯌꯥ ꯂꯩꯔꯝꯅꯤ꯫" ꯖꯣꯁꯁꯨ ꯅꯣꯛꯐꯦꯠ ꯇꯧꯔꯛꯏ꯫ "ꯏꯁꯧꯅꯤ ꯀꯥꯏꯅ, ꯇꯨꯠ, ꯏꯅꯨꯡ ꯍꯦꯛ ꯅꯨꯡꯁꯤꯔꯗꯅ꯫ ꯁꯣ, ꯁꯣ, ꯂꯣꯏꯁꯤꯟꯍꯧꯔꯒꯦ ꯑꯩ꯫ ꯍꯣꯔꯦꯟ ꯑꯩ ꯒꯥꯔꯤꯗꯣ ꯇꯣꯡꯁꯤꯀꯣ꯫" ꯇꯥꯝꯅꯥꯗꯣ ꯄꯩꯔꯛ ꯌꯦꯡꯉꯝꯃꯒ ꯊꯣꯛꯈ꯭ꯔꯦ꯫ ꯖꯣꯁꯁꯨ ꯅꯣꯛꯃꯤ ꯅꯣꯛꯃꯤ ꯐꯤꯔꯣꯜ ꯍꯣꯡꯗꯣꯛꯂꯤ꯫ ꯑꯁꯨꯝꯅ ꯂꯨꯍꯣꯡꯕꯒꯤ ꯃꯥꯝꯗꯣꯞꯇ ꯀꯩꯅꯥ ꯄꯨꯊꯣꯔꯛꯂꯤ꯫ ꯑꯅꯤꯃꯛ ꯂꯣꯏꯅ ꯏꯪꯅ ꯐꯖꯩ, ꯌꯥꯝꯅ ꯆꯥꯟꯅꯈ꯭ꯔꯦ꯫ ꯃꯄꯥꯝ ꯂꯝꯗꯝ ꯊꯥꯗꯣꯛꯂꯝꯗꯥꯏ ꯅꯨꯡꯁꯤꯕꯤ ꯃꯆꯦꯕꯨ ꯀꯣꯟꯗꯨꯅ ꯀꯞꯄꯛꯂꯤ꯫ ꯃꯄꯥ ꯃꯃꯥ ꯂꯩꯇ꯭ꯔꯕꯤ ꯃꯥꯒꯤꯗꯤ ꯃꯆꯦꯅ ꯄꯨꯝꯅꯃꯛ ꯑꯣꯏꯖꯔꯤꯕꯅꯤ꯫ "ꯏꯆꯦ꯫" ꯅꯣꯡꯊꯥꯡꯁꯨ ꯀꯞꯄꯛꯏ꯫ "ꯏꯆꯦꯒꯤ ꯏꯕꯦꯝꯃ, ꯅꯀꯣꯛ ꯐꯥꯎꯕ ꯆꯤꯛꯇꯅ ꯅꯨꯡꯉꯥꯏꯅ ꯄꯥꯜꯂꯨꯀꯣ꯫ ꯆꯠꯂꯨꯈꯤꯒꯦ ꯏꯆꯦ꯫" ꯑꯁꯨꯝꯅ ꯃꯌꯥꯝ ꯆꯪꯗꯨꯅ ꯅꯨꯄꯥ ꯃꯌꯨꯝꯗ ꯊꯤꯜꯂꯛꯂꯤ꯫ ꯇꯤꯜꯂꯝꯕ ꯃꯌꯥꯝꯁꯨ ꯍꯟꯅꯈꯤꯗꯨꯅ ꯌꯨꯝꯒꯤ ꯃꯤꯑꯣꯏ ꯈꯛꯇꯃꯛ ꯉꯥꯏꯍꯧꯔꯤ꯫ ꯃꯧ ꯑꯅꯤ ꯆꯪꯗꯨꯅ ꯊꯕꯛ ꯏꯪꯈꯥꯡ ꯂꯣꯏꯁꯤꯟꯃꯤꯟꯅꯩ꯫ ꯂꯣꯏꯔꯒ ꯃꯥꯒꯤ ꯃꯥꯒꯤ ꯀꯥꯗ ꯄꯣꯊꯥꯕ ꯆꯪꯅꯈ꯭ꯔꯦ꯫ ꯑꯆꯔꯥꯅ, "ꯁꯅꯥꯈ꯭ꯌꯥ, ꯉꯁꯤꯗꯤ ꯑꯩꯈꯣꯏ ꯑꯅꯤꯒꯤ ꯌꯨꯝꯁꯦ ꯃꯄꯨꯡ ꯐꯥꯔꯦꯀꯣ?" ꯀꯤꯁꯣꯔꯅ, "ꯑꯋꯥꯠꯄ ꯂꯩꯇ꯭ꯔꯦ꯫ ꯏꯃꯧ ꯑꯅꯤꯃꯛ ꯂꯣꯏꯅ ꯏꯪꯉꯤ, ꯂꯣꯏꯅ ꯅꯨꯡꯁꯤ꯫ ꯃꯤꯅ ꯋꯥꯔꯤꯅꯔꯤꯕꯅꯤꯅꯦ꯫ ꯑꯩꯗꯤ ꯃꯌꯥꯝꯁꯦ ꯇꯥꯕꯗ ꯌꯥꯝꯅ ꯅꯨꯡꯉꯥꯏꯔꯤꯅꯦꯍꯦ꯫" ꯑꯁꯔꯥꯁꯨ ꯅꯣꯛꯐꯦꯠ ꯇꯧꯔꯒ, "ꯏꯁꯨꯒꯤ ꯀꯨꯝꯍꯩꯒꯗꯣ ꯑꯩꯗꯤ ꯌꯦꯡꯅꯤꯡꯂꯕꯅꯤ꯫ ꯏꯁꯨꯁꯤꯡꯅ ꯆꯦꯟ ꯆꯣꯡꯗꯨꯅ ꯁꯥꯟꯅꯖꯕꯗꯣ ꯑꯩꯗꯤ ꯌꯦꯡꯅꯤꯡꯉꯦꯕꯣ꯫ ꯅꯪꯗ ꯅꯠꯇꯦꯅꯦ, ꯑꯩꯁꯨꯅꯤ꯫ ꯁꯨꯃꯥꯡꯗ ꯏꯁꯨꯅꯒ ꯆꯦꯟ ꯆꯣꯡꯗꯨꯅ ꯁꯥꯟꯅꯕ, ꯑꯗꯨꯒ ꯑꯩꯅ ꯃꯄꯨꯒꯤ ꯃꯤꯡꯊꯣꯜ ꯐꯪꯕꯗꯣ ꯉꯥꯏꯉꯝꯗ꯭ꯔꯕꯅꯤꯅꯦ꯫" "ꯍꯣ, ꯉꯥꯏꯉꯝꯗꯕ ꯇꯧꯕꯤꯔꯅꯣ꯫ ꯑꯗꯨꯁꯨ ꯀꯨꯏꯔꯛꯑꯔꯣꯏ꯫" ꯖꯣꯔꯖꯅ, "ꯄꯣꯊꯥꯔꯣ ꯂꯥꯛꯑꯣꯅꯦ ꯅꯪꯕꯣ꯫ ꯋꯥꯔꯝꯂꯅꯤ꯫ ꯉꯁꯤꯒꯤ ꯑꯁꯥꯏꯗ ꯑꯃꯨꯛ ꯆꯦꯟ, ꯑꯁꯤꯗ ꯑꯃꯨꯛ ꯆꯦꯟ꯫ ꯅꯀꯣꯛꯇꯣ ꯉꯥꯎꯗ꯭ꯔꯕ꯭ꯔꯕ?" "ꯌꯥꯗ ꯇꯧꯔꯤꯅꯤ, ꯀꯣꯛ ꯉꯥꯎꯕꯒ ꯁꯪꯗꯕꯒꯤ꯫ ꯌꯥꯝꯕꯨꯡ ꯇꯨꯝꯕꯤꯔꯣ, ꯑꯩ ꯐꯤꯔꯣꯜꯁꯤꯡꯁꯦ ꯑꯃꯨꯛꯇ ꯂꯣꯏꯁꯤꯜꯂꯝꯈꯤꯒꯦ꯫" "ꯍꯌꯦꯡ ꯂꯣꯏꯁꯤꯜꯂꯣꯗ, ꯉꯁꯥꯏ ꯁꯦꯠꯂꯨꯕꯒꯤ ꯐꯅꯦꯛ ꯑꯃꯅꯤꯈꯛꯇꯨꯕꯣ꯫ ꯏꯆꯥꯏ ꯆꯥꯏꯕꯗꯣ ꯅꯨꯡꯉꯥꯏꯇꯦ ꯇꯧꯕꯅꯤ꯫" ꯖꯣꯔꯖ ꯇꯝꯅꯥꯒꯤ ꯃꯅꯥꯛꯇ ꯆꯪꯁꯤꯜꯂꯗꯨꯅ ꯐꯤꯔꯣꯜꯁꯤꯡꯗꯣ ꯃꯈꯨꯠꯇꯒꯤ ꯃꯨꯜꯂꯒ ꯊꯝꯈ꯭ꯔꯦ꯫ ꯑꯗꯨꯒ ꯑꯃꯨꯛ ꯇꯥꯝꯅꯥꯕꯨ ꯊꯥꯡꯒꯠꯂꯒ ꯐꯃꯨꯡꯗꯨꯗ ꯍꯤꯞꯍꯜꯂꯤ꯫ ꯀꯥꯡꯈꯜ ꯁꯠ ꯁꯠ ꯊꯥꯔꯒ ꯇꯨꯝꯍꯜꯂꯤ꯫ ꯐꯩꯖꯨꯞꯁꯨ ꯆꯤꯡꯈꯠꯂꯒ ꯐꯥꯔꯒ ꯀꯣꯟꯁꯤꯜꯂꯤ꯫ ꯃꯃꯤꯠꯇꯨ ꯇꯞꯅ ꯎꯏꯁꯤꯜꯂꯒ, "ꯇꯨꯝꯃꯨ꯫" ꯁꯣꯝꯗꯁꯨ ꯑꯦꯔꯣꯟꯅ, "ꯋꯥꯗ꯭ꯔꯤꯕꯣ? ꯇꯨꯝꯃꯁꯤꯗꯅ꯫" ꯅꯤꯉꯣꯜꯅ, "ꯍꯣꯏ, ꯑꯗꯣ ꯄꯣꯠ ꯆꯩꯁꯤꯡꯁꯦ ꯑꯃꯅ ꯑꯃ ꯃꯊꯣꯡ ꯃꯔꯝ ꯑꯝꯇ ꯈꯪꯗ꯭ꯔꯦ, ꯑꯝꯇ ꯂꯣꯏꯁꯤꯜꯂꯝꯈꯤꯒꯦ꯫" ꯑꯦꯔꯣꯟ ꯏꯪꯅ ꯍꯥꯏꯔꯛꯂꯤ, "ꯍꯌꯦꯡ ꯐꯖꯅ ꯂꯣꯏꯁꯤꯜꯂꯣ, ꯑꯩ ꯇꯨꯝꯅꯤꯡꯉꯦ꯫" "ꯌꯥꯝꯕꯨꯡ ꯆꯧ ꯇꯨꯝꯕꯤꯔꯣ꯫" "ꯀꯩꯅꯣ, ꯏꯊꯟ ꯇꯨꯝꯕ ꯇꯜꯂꯤ꯫" ꯅꯤꯉꯣꯜ ꯏꯀꯥꯏꯔꯗꯨꯅ ꯃꯃꯥꯏꯗꯣ ꯉꯥꯡꯁꯤꯜꯂꯛꯏ꯫ ꯑꯦꯔꯣꯟꯅ ꯃꯅꯥꯛꯇ ꯆꯪꯁꯤꯜꯂꯒ ꯃꯃꯥꯡꯗ ꯅꯛꯅ ꯂꯦꯞꯄꯛꯏ꯫ "ꯀꯩꯅꯣ, ꯊꯥꯏꯅ ꯑꯩ ꯀꯣꯏꯇꯥꯟ ꯇꯥꯟꯅꯕꯗ ꯃꯥ ꯌꯥꯝ ꯀꯟꯈꯤꯕꯗꯣ ꯑꯦꯛꯁꯄꯥꯌꯔ ꯑꯣꯏꯈ꯭ꯔꯕꯣ?" ꯅꯤꯉꯣꯜꯁꯨ ꯑꯃꯨꯛꯀ ꯍꯦꯟꯅ ꯏꯀꯥꯏꯔꯗꯨꯅ ꯇꯨꯃꯤꯟꯅ ꯂꯩꯈ꯭ꯔꯦ꯫ ꯑꯦꯔꯣꯟꯅ, "ꯁꯦ, ꯑꯝꯇ ꯌꯦꯡꯖꯒꯦꯕ꯫" "ꯌꯥꯝꯕꯨꯡꯆꯧ꯫" "ꯍꯥꯎꯅꯦ꯫" "ꯑꯩ ꯏꯀꯥꯏꯔꯦꯕ꯫" "ꯑꯗꯨꯅ ꯍꯦꯟꯅ ꯅꯨꯡꯁꯤꯌꯦ ꯑꯩꯗꯤ꯫" ꯅꯤꯉꯣꯜꯅ ꯂꯣꯛꯊꯕꯗꯨꯗ ꯑꯦꯔꯣꯟꯅ ꯅꯨꯡꯁꯤꯅ ꯅꯣꯛꯐꯦꯠ ꯃꯥꯒꯤ ꯅꯨꯄꯤꯕꯨ ꯀꯣꯟꯁꯤꯟꯕꯤ, ꯑꯗꯨꯒ ꯇꯞꯅ ꯍꯥꯏꯔꯛꯏ, ꯏꯀꯥꯏꯕ ꯐꯅꯕ ꯀꯣꯟꯁꯤꯟꯕꯤꯔꯒꯦ ꯑꯗꯨꯗꯤ꯫ ꯑꯗꯨ ꯑꯣꯏꯔꯗꯤ ꯑꯩꯅ ꯎꯔꯔꯣꯏ꯫" ꯁꯣꯝꯗ ꯕꯣꯔꯤꯁꯅ, "ꯑꯩꯈꯣꯏ ꯑꯃꯨꯆꯧꯒꯤ ꯊꯥ ꯐꯥꯕ ꯆꯥꯛꯀꯧꯕ ꯂꯣꯏꯔꯒ ꯑꯩꯁꯨ ꯍꯣꯡꯅꯕ ꯇꯧꯔꯅꯤ꯫" ꯊꯣꯏꯅ, "ꯑꯩꯗꯤ ꯍꯣꯡꯅꯤꯡꯗ꯭ꯔꯦꯗ꯫" "ꯑꯦ, ꯀꯩꯒꯤ?" "ꯀꯩꯒꯤꯅꯣꯕ ꯅꯪꯁꯦ ꯃꯣꯏꯒ ꯄꯨꯂꯞ ꯄꯣꯛꯃꯤꯟꯅꯔꯝꯗ꯭ꯔꯤꯁꯤꯕꯣ? ꯑꯩ ꯄꯨꯟꯅ ꯂꯩꯅꯤꯡꯉꯦ ꯍꯥꯏꯕ ꯃꯣꯏ ꯑꯅꯤꯒ꯫" "ꯅꯨꯡꯇꯤꯒꯤ ꯄꯨꯕꯤꯅꯤꯗ꯫ ꯑꯗꯣ ꯍꯌꯦꯡ ꯌꯥꯎꯔꯛꯇꯣꯏ ꯅꯠꯇ꯭ꯔꯣ?" "ꯎꯝ, ꯌꯥꯎꯔꯛꯇꯣꯏꯅꯤ꯫" "ꯐꯔꯦꯗ, ꯑꯩꯁꯨ ꯉꯟꯇꯥ ꯂꯩꯔꯝꯃꯒꯦ, ꯂꯥꯛꯑꯣ꯫" "ꯏꯁ, ꯈꯠꯂꯦ ꯌꯥꯝꯅ꯫" "ꯃꯇꯥꯡ ꯃꯇꯥꯡꯒꯤꯅꯤ꯫ ꯑꯗꯣ ꯑꯩꯁꯨ ꯇꯨꯝꯅꯤꯡꯉꯦ, ꯊꯝꯃꯒꯦꯀꯣ꯫" "ꯍꯣꯏ, good night, love you꯫" "Good night꯫" ꯑꯌꯨꯛꯇꯣ ꯃꯔꯥꯡ ꯃꯔꯥꯡ ꯂꯥꯡꯅꯔꯛꯏ, ꯂꯥꯎꯅꯔꯛꯏ꯫ ꯃꯈꯣꯜꯗꯨꯅ ꯃꯌꯥꯝꯗꯣ ꯄꯨꯟꯅ ꯄꯥꯈꯠꯅꯗꯨꯅ ꯆꯦꯟꯊꯣꯔꯛꯏ꯫ ꯁꯨꯃꯥꯡꯗꯅꯤ ꯂꯥꯎꯔꯝꯕꯗꯣ꯫ ꯖꯣꯁꯅ, "ꯑꯗꯨꯒꯨꯝꯕ ꯃꯤ ꯎꯁꯤꯠꯇꯕꯗꯣ ꯌꯥꯕ꯭ꯔꯣ? ꯅꯪ ꯅꯃꯥꯏ ꯀꯥꯏꯒꯦꯔꯣ?" ꯅꯨꯄꯥꯗꯨꯅ, "ꯑꯩꯒꯤ ꯁꯦꯜꯗꯤ ꯄꯤꯗꯕ ꯌꯥꯔꯣꯏ꯫" "ꯀꯔꯤ? ꯑꯗꯨꯛ ꯌꯥꯝ ꯎꯁꯤꯠꯇꯕ? ꯀꯩꯒꯤ ꯁꯦꯜ ꯄꯤꯗꯣꯏꯕ? ꯅꯪꯅ ꯉꯔꯥꯡ ꯂꯨꯍꯣꯡꯕꯗ ꯂꯥꯛꯇꯕ ꯅꯠꯇ꯭ꯔꯣ? ꯅꯌꯨ ꯊꯛꯆꯤꯜꯂꯒ ꯉꯥꯎꯔꯒ ꯂꯥꯛꯇꯕꯅꯤ꯫ ꯑꯗꯨꯒ ꯃꯤ ꯎꯁꯤꯠꯇꯕ꯫" ꯑꯦꯔꯣꯟꯅ ꯃꯅꯥꯎꯕ ꯈꯥꯝꯖꯤꯜꯂꯤ꯫ "ꯖꯣꯁ, ꯇꯣꯛꯑꯣꯗ꯫" ꯑꯥꯆꯔꯥꯅ, "ꯏꯕꯨꯡꯉꯣ ꯁꯅꯥ, ꯀꯩꯗꯧꯔꯒꯦꯅꯦ ꯅꯪꯕꯣ? ꯇꯞꯅ ꯉꯥꯡꯅꯧꯅꯦ ꯅꯣꯏꯕꯣ꯫" ꯖꯣꯔꯖꯅ, "ꯏꯃꯥꯁꯦ, ꯃꯁꯤ ꯃꯤ ꯌꯥꯝ ꯎꯁꯤꯠꯇꯦ꯫ ꯑꯌꯨꯛꯁꯤꯗ ꯌꯨ ꯐꯨꯜ ꯉꯥꯎꯁꯤꯜꯂꯒ꯫" ꯑꯥꯆꯔꯥꯅ, "ꯑꯗꯨꯕꯨ ꯀꯩꯗꯧꯔꯒꯦꯕ?" ꯖꯣꯔꯖꯅ, "ꯉꯔꯥꯡ ꯂꯨꯍꯣꯡꯕꯒꯤ ꯒꯥꯔꯤꯗꯣ ꯃꯥꯒꯤꯁꯨ ꯌꯥꯎꯕꯅꯦ꯫ ꯑꯗꯨꯒ ꯃꯤꯒꯤ ꯂꯨꯍꯣꯡꯕ ꯆꯠꯂꯝꯗꯥꯏꯗꯨꯗ ꯃꯥꯡꯈ꯭ꯔꯦ꯫ ꯌꯨ ꯊꯛꯄ ꯆꯠꯈꯤꯗꯅ꯫ ꯑꯗꯩ ꯑꯩꯅ ꯁꯥꯎꯗꯅ ꯃꯥꯒꯤ ꯒꯥꯔꯤꯗ ꯇꯣꯡꯉꯝꯕ ꯑꯍꯜꯁꯤꯡꯗꯣ ꯑꯇꯣꯞꯄ ꯒꯥꯔꯤꯗ ꯇꯣꯡꯍꯜꯂꯒ ꯊꯥꯈꯤꯕꯅꯤ꯫ ꯑꯗꯨꯒ ꯍꯧꯖꯤꯛꯅ ꯄꯩꯁꯥ ꯄꯤꯌꯨꯅ ꯂꯥꯛꯏꯁꯤꯅꯤ꯫" ꯑꯥꯆꯔꯥꯅ, "ꯑꯗꯨꯒꯤꯕꯨ ꯀꯣꯛ ꯄꯤꯊꯣꯛꯈ꯭ꯔꯒ ꯂꯣꯏꯔꯦꯗꯅ꯫ ꯀꯔꯤ ꯃꯔꯝ ꯆꯥꯗꯅ ꯁꯤꯀꯤ ꯄꯤꯕ ꯌꯥꯔꯣꯏ?" ꯐꯤꯡꯒꯟꯕ ꯃꯄꯨꯔꯣꯏꯕꯒꯤ ꯃꯆꯤꯡꯗꯨꯗ ꯇꯥꯝꯅꯥꯁꯨ ꯄꯥꯈꯠꯂꯛꯏ꯫ ꯃꯥꯒꯤ ꯃꯅꯥꯛ ꯆꯪꯁꯤꯜꯂꯛꯂꯒ ꯈꯥꯝꯗꯣꯛꯆꯔꯛꯏ꯫ "ꯌꯥꯃꯨꯡꯆꯥ, ꯇꯣꯛꯑꯣꯕ, ꯀꯣꯛ ꯄꯤꯊꯣꯛꯈ꯭ꯔꯁꯦ꯫" ꯖꯣꯁꯁꯨ ꯁꯪꯒꯠꯂꯛꯏ꯫ "ꯅꯪ ꯋꯥ ꯉꯥꯡꯉꯛꯀꯅꯨ꯫ ꯁꯤꯗ ꯑꯩ ꯅꯨꯄꯤꯒꯤ ꯃꯋꯥ ꯂꯧꯗꯦ꯫" ꯇꯥꯝꯅꯥꯁꯨ ꯇꯨꯃꯤꯟꯅ ꯂꯩꯖꯔꯦ꯫ ꯁꯥꯎꯔꯗꯤ ꯕꯦꯔꯥ ꯀꯥꯕꯅ ꯋꯥ ꯉꯥꯡꯕ ꯀꯤꯔꯦ꯫ ꯈꯥꯝꯗꯣꯛꯄꯗꯁꯨ ꯇꯁꯦꯡꯅ ꯀꯤꯔꯦ꯫ ꯇꯅꯥ ꯌꯥꯎꯗꯕ ꯃꯄꯨꯔꯣꯏꯕꯒꯤ ꯃꯆꯤꯡꯗꯨꯗ ꯑꯃꯨꯛ ꯐꯨꯅ ꯆꯩꯅꯕ ꯊꯣꯛꯈ꯭ꯔꯗ꯭ꯔꯥ ꯍꯥꯏꯗꯨꯅ꯫ ꯊꯕꯥꯁꯨ ꯑꯦꯔꯣꯟ ꯂꯨꯍꯣꯡꯕꯒꯤ ꯂꯩꯕꯅꯤ꯫ ꯊꯕꯥꯅꯁꯨ ꯈꯥꯝꯗꯣꯛꯏ꯫ "ꯏꯕꯨꯡꯉꯣ, ꯌꯥꯔꯦꯁꯦ, ꯈꯠꯅꯕ ꯍꯧꯅꯗꯦ꯫ ꯀꯣꯛ ꯄꯤꯈ꯭ꯔꯒ ꯂꯣꯏꯔꯦ꯫" ꯖꯣꯁꯅ, "ꯁꯨꯛꯌꯥ ꯌꯥꯔꯣꯏ ꯏꯃꯥ, ꯑꯩ ꯂꯩꯔꯤꯉꯩ ꯃꯔꯝ ꯆꯥꯗꯅ ꯏꯃꯨꯡꯁꯤꯗꯒꯤ ꯁꯤꯀꯤ ꯑꯝꯇ ꯄꯤꯊꯣꯛꯄ ꯌꯥꯔꯣꯏ꯫" ꯌꯨ ꯉꯥꯎꯕꯗꯨꯁꯨ ꯅꯤꯁꯥꯅ ꯍꯦꯛꯇ ꯐꯤꯡꯒꯠꯂꯛꯏ꯫ "ꯍꯦꯔꯥ, ꯑꯗꯨꯛ ꯎꯁꯤꯠꯇꯕ ꯌꯥꯔꯣꯏ꯫" ꯏꯁꯣꯟ ꯁꯣꯟꯈꯩ ꯃꯈꯨꯠ ꯊꯥꯔꯛꯀꯦ ꯇꯧꯏ꯫ ꯖꯣꯁꯅ ꯂꯥꯛꯇꯅ ꯏꯜꯂꯤ꯫ ꯐꯅ ꯁꯥꯡꯅ ꯄꯥꯏꯊꯣꯛꯏ꯫ ꯃꯇꯧꯗꯨꯗ ꯃꯌꯥꯝꯁꯨ ꯆꯦꯟꯁꯤꯟꯅꯗꯨꯅ ꯈꯥꯝꯂꯤ꯫ ꯇꯥꯝꯅꯥꯁꯨ ꯃꯗꯨ ꯎꯕꯗ ꯃꯀꯣꯛ ꯄꯥꯏꯗꯨꯅ ꯐꯝꯊꯈ꯭ꯔꯦ꯫ ꯅꯤꯉꯣꯜꯅ ꯇꯥꯝꯅꯥꯒꯤ ꯃꯅꯥꯛꯇ ꯆꯪꯁꯤꯜꯂꯒ ꯄꯥꯈꯠꯅ, "ꯇꯥꯝꯅꯥ, ꯀꯩꯗꯧꯔꯒꯦ? ꯁꯦ, ꯀꯩꯗꯧꯔꯒꯦꯕ?" ꯇꯥꯝꯅꯥꯅ, "ꯆꯦꯁꯤ, ꯑꯩ ꯀꯣꯛꯁꯦ ꯀꯩꯅꯣꯝ ꯇꯧꯈ꯭ꯔꯦ꯫ ꯏꯆꯦ, ꯏꯁꯤꯡ ꯄꯨꯔꯛꯀꯦꯁꯦ, ꯂꯩꯔꯝꯃꯨꯀꯣ꯫" ꯏꯃꯨꯡꯗ ꯏꯁꯤꯡ ꯂꯧꯕ ꯆꯦꯟꯁꯤꯟꯈ꯭ꯔꯦ꯫ ꯖꯣꯁꯁꯨ ꯇꯥꯝꯅꯥꯅ ꯃꯀꯣꯛ ꯄꯥꯏꯔꯒ ꯐꯝꯊꯔꯒ ꯂꯩꯕꯗꯨꯗ ꯆꯪꯁꯤꯜꯂꯛꯂꯤ꯫ ꯊꯕꯥꯒ ꯆꯔꯥꯒꯁꯨ ꯄꯥꯈꯠꯅ꯫ ꯖꯣꯁꯅ, "ꯇꯥꯝꯅꯥ, ꯀꯩꯗꯧꯔꯦ?" ꯅꯤꯉꯣꯜꯗ ꯏꯁꯤꯡꯗꯨ ꯄꯨꯔꯛꯂꯒ ꯈꯔ ꯄꯤꯊꯛꯂꯤ꯫ ꯇꯥꯝꯅꯥꯁꯨ ꯏꯁꯤꯡꯗꯨꯅ ꯌꯥꯔꯛꯇ꯭ꯔꯗꯨꯅ, "ꯆꯦꯁꯦ, ꯀꯣꯛꯇ ꯈꯤꯇ ꯊꯥꯕꯤꯌꯨ꯫" ꯅꯤꯉꯣꯜꯅ ꯃꯀꯣꯛꯇ ꯏꯁꯤꯡꯗꯨ ꯈꯔ ꯊꯥꯕꯤ꯫ ꯑꯗꯒꯤ ꯈꯔ ꯍꯦꯛ ꯏꯪꯕꯣꯏ ꯅꯤꯡꯉꯤ꯫ ꯊꯕꯥ ꯄꯥꯈꯠꯅ, "ꯏꯕꯨꯡꯉꯣ, ꯀꯥꯗ ꯄꯨꯈꯠꯍꯜꯂꯒ ꯄꯣꯊꯥꯍꯟꯕꯅ ꯐꯅꯤꯌꯦ꯫" "ꯍꯣꯏ, ꯏꯃꯥ꯫" ꯖꯣꯁꯅ ꯀꯥ ꯇꯝꯅ ꯇꯥꯝꯅꯥꯕꯨ ꯄꯨꯈꯠꯄꯤꯈ꯭ꯔꯦ꯫ ꯅꯤꯉꯣꯜꯁꯨ ꯅꯔꯁ ꯑꯣꯏꯕꯅ ꯌꯥꯝꯅ ꯍꯩꯇ꯭ꯔꯁꯨ ꯈꯔꯗꯤ ꯍꯩ꯫ ꯇꯥꯝꯅꯥꯒꯤ ꯃꯤꯍꯨꯜꯗꯨ ꯆꯦꯛ ꯇꯧꯕꯤ꯫ ꯖꯣꯁꯁꯨ ꯅꯥꯀꯟꯗ ꯂꯦꯞꯂꯤ꯫ ꯅꯤꯉꯣꯜ ꯇꯞꯅ, "ꯖꯣꯁ, ꯐꯥꯔꯃꯥꯁꯤꯗꯒꯤ ꯍꯤꯗꯥꯛ ꯑꯝꯇ ꯂꯩꯔꯨꯆꯣ꯫" "ꯍꯣꯏ ꯇꯦꯝꯁꯤ, ꯑꯩ ꯂꯩꯔꯨꯔꯒꯦ꯫ ꯍꯤꯗꯥꯛ ꯃꯃꯤꯡꯗꯣ ꯍꯥꯏꯕꯤꯔꯛꯑꯣ꯫" ꯅꯤꯉꯣꯜꯅ ꯍꯤꯗꯥꯛ ꯃꯃꯤꯡꯗꯨ ꯍꯥꯏꯔꯦ꯫ ꯖꯣꯁꯁꯨ ꯍꯥꯊꯨ ꯍꯥꯊꯨ ꯑꯃꯨꯛ ꯊꯣꯛꯈ꯭ꯔꯦ꯫ ꯃꯤꯅꯤꯠ 5 ꯐꯥꯗꯦ, ꯁꯠ ꯍꯦꯛꯇ ꯄꯥꯏꯁꯤꯜꯂꯛꯏ꯫ "ꯇꯦꯝꯁꯦ, ꯁꯤ ꯂꯩꯔꯦ꯫" ꯅꯤꯉꯣꯜꯅ, "ꯇꯥꯝꯅꯥ, ꯅꯪ ꯌꯦꯡꯉꯨꯔꯣ꯫" ꯇꯥꯝꯅꯥꯗꯣ ꯏꯀꯥꯏꯔꯞ ꯇꯧꯅ, "ꯍꯣꯏ ꯆꯦꯁꯤ꯫" ꯋꯥꯁꯔꯨꯝ ꯆꯪꯈ꯭ꯔꯦ꯫ ꯑꯗꯨꯒ ꯇꯦꯁ ꯀꯤꯠꯇꯨ ꯇꯧꯔꯒ ꯌꯦꯡꯕꯗ ꯆꯨꯝꯂꯝꯂꯦ꯫ ꯃꯥꯏꯊꯣꯡꯗꯨ ꯍꯔꯥꯎꯕ ꯏꯀꯥꯏꯕ ꯑꯅꯤꯃꯛ ꯄꯨꯟꯁꯤꯟꯈ꯭ꯔꯦ꯫ ꯇꯞꯅ ꯊꯣꯔꯛꯏ꯫ ꯅꯤꯉꯣꯜꯅ ꯌꯥꯝ ꯇꯞꯅ, "ꯆꯨꯝꯃꯕꯣ?" ꯇꯥꯝꯅꯥ ꯏꯀꯥꯏꯔꯗꯨꯅ, "ꯎꯝ꯫" ꯅꯤꯉꯣꯜ ꯍꯔꯥꯎꯅ, "ꯍꯥ, ꯑꯩ ꯏꯃꯥꯁꯤꯒ ꯏꯃꯥ ꯍꯣꯏꯒꯗ ꯇꯝꯃꯨꯈꯤꯒꯦ꯫" ꯖꯣꯁ ꯏꯉꯛ ꯉꯛꯅ, "ꯀꯩꯅꯣ?" ꯅꯤꯉꯣꯜꯗ ꯅꯣꯛꯐꯦꯠ ꯇꯧꯔꯒ, "ꯇꯥꯝꯅꯥꯗ ꯍꯪꯍꯧꯔꯣ, ꯑꯩ ꯊꯣꯛꯆꯈ꯭ꯔꯒꯦ꯫" ꯅꯤꯉꯣꯜꯁꯨ ꯊꯣꯛꯈ꯭ꯔꯦ꯫ ꯖꯣꯁꯁꯨ ꯏꯉꯛ ꯉꯛꯅ ꯇꯥꯝꯅꯥꯗ ꯌꯦꯡꯂꯤ꯫ ꯇꯥꯝꯅꯥꯁꯨ ꯏꯀꯥꯏꯅ ꯅꯣꯛꯐꯦꯠ ꯇꯧꯔꯛꯏ꯫ ꯖꯣꯁꯇꯤ ꯃꯥꯅ ꯂꯩꯖꯔꯨꯕ ꯍꯤꯗꯥꯛꯇꯨꯐꯥꯎ ꯀꯩꯅꯣ ꯈꯪꯖꯕ ꯅꯠꯇ꯭ꯔꯤ꯫ "ꯀꯩꯗꯧꯔꯒꯦ? ꯑꯩꯒ ꯀꯣꯛꯀ ꯉꯥꯎꯔꯦꯅ?" ꯇꯥꯝꯅꯥꯁꯨ ꯅꯣꯛꯐꯦꯠ ꯇꯧꯔꯒ ꯖꯣꯁꯀꯤ ꯃꯈꯨꯠꯇꯨ ꯄꯥꯏꯔꯛꯏ꯫ ꯑꯗꯨꯒ ꯅꯨꯡꯁꯤꯅ ꯃꯥꯒꯤ ꯄꯨꯛꯇ ꯊꯝꯂꯒ, "ꯁꯤꯗ ꯑꯩꯈꯣꯏ ꯑꯅꯤꯒꯤ ꯌꯥꯝꯅ ꯇꯥꯡꯕ ꯊꯋꯥꯏ ꯑꯃ ꯌꯥꯎꯔꯤ꯫" ꯖꯣꯁꯁꯨ ꯍꯔꯥꯎꯅ ꯃꯥꯒꯤ ꯅꯨꯄꯤꯗ ꯃꯨꯟꯅ ꯌꯦꯡꯉꯛꯂꯤ꯫ ꯑꯗꯨꯒ ꯃꯊꯥꯅꯨꯡꯗ ꯆꯦꯠꯅ ꯀꯣꯟꯁꯤꯜꯂꯒ ꯀꯞꯅꯣꯛ ꯇꯧꯔꯛꯏ꯫ "Thank you, thank you so much for everything. ꯉꯁꯤꯗꯤ ꯅꯪꯅ ꯑꯩꯒꯤ ꯄꯨꯟꯁꯤꯁꯦ ꯃꯄꯨꯡ ꯐꯥꯕ, ꯑꯋꯥꯠꯄ ꯂꯩꯇꯕ ꯄꯨꯟꯁꯤ ꯑꯃ ꯍꯥꯏꯕꯗꯣ ꯑꯣꯏꯍꯟꯕꯤꯔꯦ꯫ Thank you, ꯇꯥꯝꯅꯥ꯫" ꯇꯥꯝꯅꯥꯁꯨ ꯅꯨꯡꯁꯤꯅ, "ꯉꯁꯤꯗꯩꯗꯤ ꯌꯥꯝꯕꯨꯡꯆꯥꯒ ꯑꯩꯒꯒꯤ ꯑꯅꯧꯕ ꯄꯨꯟꯁꯤ ꯑꯃꯒꯤꯗꯃꯛ ꯈꯣꯡ ꯊꯥꯡꯖꯗꯨꯅ ꯅꯨꯡꯉꯥꯏꯕ, ꯃꯄꯨꯡ ꯐꯥꯕ ꯄꯨꯟꯁꯤ ꯑꯃ ꯑꯣꯏꯔꯁꯅꯨ꯫ ꯃꯇꯝ ꯆꯨꯞꯄꯗꯁꯨ ꯅꯪꯕꯨ ꯑꯋꯥꯕ ꯃꯆꯦꯠ ꯑꯃꯠꯇꯁꯨ ꯎꯍꯟꯗ ꯑꯩꯅ ꯆꯤꯡꯖꯥꯎꯒꯨꯝ ꯈꯜꯂꯒ ꯊꯝꯒꯅꯤ꯫ ꯉꯁꯤꯗꯤ ꯑꯩ ꯌꯥꯝ ꯍꯔꯥꯎꯏ꯫ ꯄꯨꯟꯁꯤꯗ ꯇꯥꯡꯂꯕ ꯃꯅꯤ ꯑꯃꯁꯨ ꯈꯨꯠꯁꯤꯟꯅꯕꯤꯔꯦ꯫ ꯃꯅꯤꯁꯤꯕꯨ ꯑꯃꯗꯤ ꯃꯅꯤ ꯑꯁꯤꯕꯨ ꯁꯤꯟꯅꯕꯤꯔꯤꯕꯤ ꯅꯍꯥꯛꯄꯨ ꯆꯦꯛꯁꯤꯟꯅ ꯉꯥꯛ ꯁꯦꯟꯅꯕꯅ ꯏꯊꯧꯗꯥꯡ ꯑꯣꯏꯖꯒꯦ꯫ ꯅꯈꯣꯏ ꯑꯅꯤꯒꯤ ꯅꯃꯤꯒꯨꯝ ꯅꯇꯨꯡꯗ ꯏꯟꯅꯖꯒꯦ꯫" ꯃꯇꯥꯡ ꯑꯁꯤꯗ ꯏꯃꯤ ꯍꯥꯏꯔꯤꯕ ꯋꯥꯔꯤ ꯑꯁꯤ ꯂꯣꯏꯁꯤꯟꯖꯔꯦ꯫ ꯋꯥꯔꯤꯁꯤꯕꯨ ꯍꯧꯕꯗꯒꯤ ꯂꯣꯏꯕ ꯐꯥꯎꯕ ꯇꯥꯕꯤꯔꯤꯕ ꯂꯤꯁꯅꯔꯁꯤꯡꯅ ꯋꯥꯔꯤꯁꯤꯒꯤ ꯃꯇꯥꯡꯗ ꯀꯃꯦꯟ ꯑꯃꯃꯝꯇꯪ ꯇꯧꯕꯤꯔꯝꯃꯨ꯫ ꯃꯊꯪꯗ ꯑꯅꯧꯕ ꯋꯥꯔꯤ ꯑꯃꯒ ꯂꯣꯏꯅꯅ ꯑꯃꯨꯛ ꯊꯦꯡꯅꯔꯁꯤ꯫